ꯃꯥꯒꯤ ꯃꯇꯨꯡꯗ ꯑꯩꯈꯣꯏꯒꯤ ꯚꯥꯔꯠꯀꯤ ꯀꯩꯅꯣ ꯄ꯭ꯔꯁꯤꯗꯦꯟꯅ ꯑꯋꯥꯕ ꯐꯣꯡꯗꯣꯛꯏ꯫ ꯁꯤ ꯂꯩꯈꯤꯗ꯭ꯔꯕ ꯃꯤꯒꯤ ꯊꯋꯥꯏꯁꯤꯡ ꯑꯗꯨꯒꯤ ꯏꯃꯨꯡ ꯃꯅꯨꯡꯁꯤꯗ ꯂꯨꯄꯥ ꯂꯥꯈ 10 10 ꯄꯤꯒꯅꯤ, ꯑꯁꯣꯛꯄꯗ ꯁꯤꯁꯤ ꯂꯨꯄꯥ ꯂꯤꯁꯤꯡ 50 50ꯀꯣ, ꯁꯤ ꯇꯧꯒꯅꯤ ꯍꯥꯏꯅ ꯅꯨꯡꯉꯥꯏꯇꯅ ꯐꯣꯡꯗꯣꯛꯑꯦꯕ꯫ ꯑꯗꯣ ꯃꯅꯤꯄꯨꯔꯗ ꯃꯤ 200 ꯍꯦꯟꯅ ꯍꯥꯠꯈꯤꯕ ꯇꯧꯈꯤꯕꯗꯨꯅ ꯅꯣꯡꯃꯇ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔꯅ ꯑꯗꯒꯤ ꯃꯣꯏ ꯄ꯭ꯔꯁꯤꯗꯦꯟꯅ ꯑꯩꯈꯣꯏ ꯑꯋꯥꯕ ꯐꯣꯡꯗꯣꯛꯄꯤꯔꯕ? ꯑꯩꯈꯣꯏꯒꯤ ꯃꯅꯤꯄꯨꯔꯒꯤ ꯑꯩꯈꯣꯏ ꯃꯤꯁꯤꯡꯒꯤꯗꯤ ꯐꯨꯔꯨꯞ 35 ꯐꯨꯔꯨꯞꯁꯤꯗ ꯑꯩꯈꯣꯏ ꯃꯤ ꯅꯠꯇ꯭ꯔꯕ꯭ꯔꯕ? ꯑꯩꯈꯣꯏ ꯁꯥꯔꯕ? ꯃꯤꯅꯨꯡꯁꯤꯗ ꯑꯗꯣ ꯃꯤꯅꯨꯡꯁꯤ ꯑꯗꯨꯝ ꯈꯥꯏꯔꯤꯁꯤ ꯀꯔꯤꯒꯤꯅꯣꯕ? ꯑꯗꯨꯕꯨꯗꯤ ꯑꯩꯈꯣꯏ ꯏꯃꯥ ꯏꯄꯥꯅꯤ ꯍꯥꯏꯅ ꯍꯥꯏꯖꯒꯦꯕ꯫ ꯑꯗꯨꯅ ꯃꯤꯒꯤ ꯅꯔꯦꯟꯗ꯭ꯔ ꯃꯣꯗꯤꯁꯦ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯅꯨꯡꯁꯤꯅ ꯃꯦꯔꯥ ꯕꯥꯞ ꯃꯦꯔꯥ ꯃꯥꯅ ꯍꯥꯏꯖꯔꯤꯅꯦꯕ꯫ ꯑꯗꯨꯛ ꯌꯥꯝ ꯅꯨꯡꯁꯤꯕ ꯃꯆꯥꯅꯨꯄꯥꯅꯦ ꯑꯗꯨ ꯂꯩ ꯑꯩ ꯍꯥꯏꯖꯕꯗꯣ꯫ ꯑꯣꯅꯔꯦꯕꯜ ꯑꯩꯈꯣꯏꯒꯤ ꯆꯤꯐ ꯃꯤꯅꯤꯁꯇꯔ ꯕꯤꯔꯦꯟꯁꯦ ꯅꯔꯦꯟꯗ꯭ꯔ ꯃꯣꯗꯤꯒꯤ ꯃꯆꯥꯅꯨꯄꯥꯅꯦ ꯑꯍꯟꯅꯦꯅ ꯈꯜꯂꯁꯤ꯫ ꯃꯔꯩꯕꯥꯛ ꯅꯤꯡꯊꯧ ꯃꯆꯥꯅꯨꯄꯥꯁꯤꯅꯅꯦ ꯅꯥꯗꯅ ICU ꯂꯩꯔ ꯃꯇꯝꯗ ꯊꯥ 8 ꯂꯩꯔꯦꯅ ꯈꯜꯂꯛꯑꯣꯅꯦꯀꯣ꯫ ꯀꯔꯤ ꯑꯁꯤꯃꯨꯛ ꯌꯦꯡꯕꯤꯗꯕ ꯀꯔꯤꯒꯤꯅꯣꯕ? ꯑꯩꯈꯣꯏꯒꯤ ꯃꯁꯤ ꯌꯥꯝ ꯍꯪꯅꯤꯡꯉꯥꯏꯅꯤ ꯍꯥꯏꯖꯔꯤꯕ꯫ ꯂꯩꯉꯥꯛ ꯑꯃ ꯍꯥꯏꯕꯁꯤ ꯑꯩꯈꯣꯏꯒꯤ ꯃꯅꯤꯄꯨꯔꯁꯤꯗ ꯑꯩꯈꯣꯏꯒꯤ ꯂꯩꯉꯥꯛ ꯁꯥꯁꯟ ꯇꯧꯕ ꯃꯤꯌꯥꯝꯒꯤ ꯃꯤꯍꯨꯠꯅ ꯁꯦꯝꯕ ꯑꯩꯈꯣꯏꯒꯤ ꯒꯚꯔꯟꯃꯦꯟ ꯑꯃ ꯂꯩꯔꯤꯅꯦꯕ꯫ ꯑꯗꯨꯅ ꯒꯚꯔꯟꯃꯦꯟꯁꯤꯅ ꯑꯄꯨꯟꯕ ꯑꯩꯈꯣꯏꯒꯤ ꯆꯤꯡ ꯑꯃꯁꯨꯡ ꯇꯝ ꯑꯅꯤꯃꯛꯇ ꯄꯨꯝꯅꯃꯛꯁꯦ ꯃꯅꯤꯄꯨꯔꯒꯤ ꯔꯨꯜꯁ ꯑꯣꯐ ꯂꯣ, ꯑꯥꯏꯟꯁꯦ ꯐꯖꯅ ꯑꯩꯈꯣꯏꯒꯤ ꯆꯠꯍꯟꯕ ꯑꯩꯈꯣꯏꯒꯤ ꯉꯝꯒꯗꯕꯅꯦꯕ꯫ ꯑꯗꯣ ꯆꯤꯡꯗꯅ ꯑꯃ, ꯑꯗꯒꯤ ꯇꯝꯄꯥꯛꯇꯅ ꯑꯃ ꯑꯥꯏꯟ ꯑꯃ ꯂꯩꯇꯥꯔꯒꯗꯤ, ꯑꯗꯨ ꯃꯁꯤ ꯑꯩꯈꯣꯏꯒꯤ ꯑꯗꯨꯒꯨꯝꯕ ꯑꯩꯈꯣꯏꯒꯤ ꯑꯐꯕ ꯃꯅꯤꯄꯨꯔ ꯑꯃꯁꯨ ꯀꯩꯁꯨ ꯑꯣꯏꯔꯣꯏꯕ꯫ ꯑꯗꯨꯅ ꯃꯁꯤꯅ ꯈ꯭ꯋꯥꯏꯗꯒꯤ ꯁꯣꯛꯏꯕꯁꯤ ꯀꯔꯤꯅꯣ ꯍꯥꯏꯕꯗ, ꯑꯩꯈꯣꯏꯒꯤ ꯂꯩꯉꯥꯛ ꯁꯥꯁꯟ ꯇꯧꯔꯤꯕ ꯂꯩꯉꯥꯛꯁꯤꯗ ꯌꯥꯎꯔꯤꯕ ꯑꯩꯈꯣꯏꯒꯤ ꯆꯤꯐ ꯃꯤꯅꯤꯁꯇꯔꯗꯒꯤ ꯍꯧꯔꯒ ꯃꯥꯒꯤ ꯀꯥꯎꯟꯁꯤꯜ ꯑꯣꯐ ꯃꯤꯅꯤꯁꯇꯔ, MLA ꯃꯌꯥꯝ ꯄꯨꯝꯅꯃꯛꯁꯤꯡ ꯑꯁꯦ ꯃꯤ ꯂꯣ ꯃꯦꯀꯔꯅꯦꯕ꯫ ꯃꯣꯏꯁꯤ ꯂꯩꯕꯥꯛꯁꯤꯒꯤ ꯃꯤꯌꯥꯝꯒꯤ ꯄꯨꯟꯁꯤ ꯂꯣ ꯑꯦꯟ ꯑꯣꯔꯗꯔꯀꯣ, ꯂꯟ ꯊꯨꯝꯁꯦ ꯉꯥꯛ ꯁꯦꯟꯕꯤꯔꯝꯃꯤꯕ꯭ꯔꯥ? ꯍꯧꯖꯤꯛ ꯑꯣꯏꯔꯤꯕ ꯐꯤꯕꯝꯁꯤꯗꯤ ꯑꯩꯈꯣꯏꯒꯤ ꯃꯤꯌꯥꯝꯒꯤ ꯄꯨꯟꯁꯤ ꯂꯟ ꯊꯨꯝ ꯉꯥꯛ ꯁꯦꯟꯕꯗꯤ ꯂꯥꯏꯔꯅ ꯑꯩꯈꯣꯏꯒꯤ ꯎꯄꯥꯟ ꯋꯥꯄꯥꯟ, ꯆꯤꯡ ꯄꯥꯠ ꯇꯨꯔꯦꯟ, ꯁꯥ ꯎꯆꯦꯛ ꯐꯥꯎ, ꯑꯇꯩ ꯐꯥꯎꯕ ꯉꯥꯛꯄ ꯉꯝꯗ꯭ꯔꯕ ꯑꯩꯈꯣꯏꯒꯤ ꯂꯩꯉꯥꯛ ꯑꯃ ꯍꯥꯏꯕꯗꯨ ꯑꯣꯏꯔꯦꯕ꯫ ꯑꯁꯤꯐꯥꯎꯕ ꯎꯄꯥꯟ ꯋꯥꯄꯥꯟ, ꯆꯤꯡ ꯄꯥꯠ ꯇꯨꯔꯦꯟ, ꯑꯗꯒꯤ ꯁꯥ ꯎꯆꯦꯛ ꯐꯥꯎꯕ ꯉꯥꯛꯄ ꯉꯝꯃꯛꯇ꯭ꯔꯕ ꯂꯩꯉꯥꯛꯁꯤꯅꯗꯤ ꯑꯩꯈꯣꯏꯒꯤ ꯃꯤꯑꯣꯏꯕꯒꯤ ꯄꯨꯟꯁꯤꯗꯤ ꯀꯃꯥꯏꯅ ꯉꯥꯛꯇꯣꯏꯅꯣꯕ? ꯂꯟ ꯊꯨꯝ ꯀꯃꯥꯏꯅ ꯉꯥꯛꯇꯣꯏꯅꯣꯕ? ꯃꯁꯤꯗꯤ ꯈ꯭ꯋꯥꯏꯗꯒꯤ ꯂꯨꯅ ꯑꯩꯈꯣꯏꯅ ꯍꯪꯅꯤꯡꯉꯥꯏ ꯑꯣꯏꯔꯤꯕ ꯋꯥꯍꯪꯁꯦ꯫ ꯑꯗꯨꯅ ꯍꯧꯖꯤꯛ ꯑꯗꯒꯤ ꯉꯁꯥꯏ ꯑꯩꯈꯣꯏꯒꯤ ꯀꯩꯅꯣꯅ ꯍꯪꯕꯤꯔꯤꯕꯗꯣ ꯀꯔꯤ? ꯃꯃꯥꯡ ꯆꯍꯤ 2023ꯒꯤ ꯑꯩꯈꯣꯏꯒꯤ ꯃꯦ 3ꯗꯒꯤ ꯍꯧꯈꯤꯕ, ꯀꯗꯥꯏꯗꯒꯤꯅꯣ? ꯆꯨꯔꯆꯥꯟꯄꯨꯔꯗꯒꯤ ꯑꯦꯄꯤꯁꯦꯟꯇꯔ ꯑꯣꯏꯔꯒ ꯖꯨꯍꯥꯔ ꯍꯥꯕꯒꯤ ꯑꯦꯄꯤꯁꯦꯟꯇꯔ ꯑꯣꯏꯗꯧꯅ ꯃꯁꯤ ꯏꯔꯥꯡꯁꯤ ꯆꯨꯔꯆꯥꯟꯄꯨꯔꯗꯒꯤ ꯍꯧꯔꯛꯈꯤꯕꯅꯦꯕꯀꯣ꯫ ꯍꯧꯔꯛꯑꯀꯥꯟꯗ ꯂꯣꯏꯅꯃꯛ ꯁꯤ ꯁꯟꯗꯣꯔꯛꯇꯅ ꯍꯧꯖꯤꯛꯇꯤ ꯌꯥꯝꯅ ꯁꯥꯊꯤꯕ ꯑꯃ ꯂꯩꯔꯦ꯫ ꯍꯧꯖꯤꯛꯇꯤ ꯀꯩꯅꯣ ꯍꯥꯏꯗꯤ ꯌꯨꯝ 5000ꯒꯤ ꯃꯊꯛꯇ ꯃꯩ ꯊꯥꯈ꯭ꯔꯦ, ꯃꯥꯡꯍꯟꯈ꯭ꯔꯦ꯫ ꯃꯤꯑꯣꯏ 200ꯒꯤ ꯃꯊꯛꯇ ꯁꯤꯔꯦ꯫ ꯑꯗꯩ ꯃꯤꯑꯣꯏ 25ꯒꯤ ꯃꯊꯛꯇ ꯃꯐꯝ ꯈꯪꯗꯅ ꯃꯥꯡꯈꯤꯕ ꯂꯩꯔꯦ꯫ ꯍꯧꯖꯤꯛ ꯑꯃꯨꯛ ꯁꯤꯕ ꯍꯦꯟꯒꯠꯂꯛꯑꯦꯀꯣ꯫ ꯃꯤꯑꯣꯏ 64,000ꯒꯤ ꯃꯊꯛꯇ ꯑꯩꯈꯣꯏꯒꯤ ꯇꯣꯉꯥꯟ ꯇꯣꯉꯥꯟꯕ ꯔꯤꯂꯤꯐ ꯀꯦꯝꯞꯁꯤꯡꯁꯤꯗ ꯑꯩꯈꯣꯏꯒꯤ ꯆꯪꯖꯐꯝ ꯂꯧꯗꯅ ꯑꯋꯥ ꯄꯨꯟꯁꯤꯗ ꯂꯩꯔꯤꯕ꯫ ꯑꯗꯒꯤ ꯃꯅꯤꯄꯨꯔꯗ ꯂꯣ ꯑꯦꯟ ꯑꯣꯔꯗꯔ ꯐꯤꯕꯝ ꯀꯥꯡꯈꯣꯡ ꯆꯥꯏꯔꯦ, ꯁꯨꯐꯝ ꯅꯣꯝꯐꯝ ꯈꯪꯗ꯭ꯔꯦ, ꯏꯀꯅꯣꯃꯤꯒꯤ ꯐꯤꯕꯝ ꯑꯥꯗ ꯂꯩꯈꯥꯗ ꯂꯩꯈ꯭ꯔꯦ, ꯏꯗꯨꯀꯦꯁꯟ ꯁꯦꯛꯇꯔ ꯀꯥꯡꯈꯣꯡ ꯆꯥꯏꯔꯦ꯫ ꯃꯅꯤꯄꯨꯔ ꯃꯤꯌꯥꯝꯁꯤ ꯑꯩꯈꯣꯏꯒꯤ ꯑꯣꯄꯟ ꯖꯦꯜ ꯑꯃꯗ ꯐꯥꯖꯤꯜꯂꯒ ꯊꯝꯃꯒ ꯂꯩꯕꯒ ꯆꯞ ꯃꯥꯟꯅꯔꯦ꯫ ꯃꯅꯤꯄꯨꯔꯒꯤ ꯆꯤꯡ ꯑꯃꯁꯨꯡ ꯇꯝ ꯑꯅꯤꯃꯛꯇ ꯃꯅꯤꯄꯨꯔꯒꯤ ꯄ꯭ꯔꯖꯥ ꯃꯤꯌꯥꯝ ꯑꯗꯤ ꯑꯩꯈꯣꯏ ꯑꯃꯅ ꯃꯔꯩꯕꯥꯛꯅꯦꯅ ꯆꯠꯇꯅ ꯈꯣꯠꯇꯅ ꯁꯨ ꯅꯣꯝꯗꯅ ꯎꯅꯗꯅ ꯋꯥꯔꯤ ꯑꯗꯨ ꯐꯪꯕ ꯉꯝꯗ꯭ꯔꯦꯕ꯫ ꯑꯗꯨꯗꯤ ꯌꯥꯝ ꯇꯟꯖꯅ ꯋꯥꯕ ꯑꯩꯈꯣꯏꯒꯤ ꯁꯤꯗ ꯍ꯭ꯌꯨꯃꯦꯟ ꯔꯥꯏꯠ ꯚꯥꯏꯑꯣꯂꯦꯠ ꯇꯧꯔꯕ, ꯐꯟꯗꯥꯃꯦꯟꯇꯦꯜ ꯔꯥꯏꯠꯁꯦ ꯈꯣꯡꯒꯥꯎꯅꯔꯕ ꯑꯗꯨꯒꯨꯝꯕ ꯑꯩꯈꯣꯏꯒꯤ ꯂꯝꯗꯝ ꯑꯃ ꯑꯣꯏꯔꯁꯨ ꯆꯞ ꯆꯥꯅ ꯑꯣꯏꯔꯦꯕ꯫ ꯑꯗꯨ ꯀꯔꯤꯒꯤꯅꯣ ꯑꯗꯨꯗꯤ? ꯃꯅꯤꯄꯨꯔꯁꯤ ꯑꯩꯈꯣꯏꯒꯤ ꯏꯟꯗꯤꯌꯥꯒꯤ ꯑꯩꯈꯣꯏꯒꯤ ꯃꯅꯨꯡ ꯆꯟꯕ ꯁ꯭ꯇꯦꯠ ꯑꯃꯅꯤ꯫ ꯏꯟꯗꯤꯌꯥꯒꯤ ꯀꯟꯁꯇꯤꯇ꯭ꯌꯨꯁꯟ, ꯏꯟꯗꯤꯌꯥꯒꯤ ꯂꯣ ꯂꯣꯏ ꯆꯠꯂꯤꯕꯅꯦꯕ꯫ ꯑꯗꯨ ꯃꯅꯤꯄꯨꯔ ꯍꯥꯏꯔꯤꯕ ꯑꯁꯤꯒꯨꯝꯕ ꯑꯩꯈꯣꯏꯒꯤ ꯏꯟꯗꯤꯌꯥꯗꯒꯤ ꯍꯥꯏꯕꯤꯒꯦ, ꯏꯟꯗꯤꯌꯥꯗꯒꯤ ꯆꯍꯤ 4500ꯗꯒꯤ ꯃꯅꯨꯡ ꯃꯈꯥ ꯇꯝꯕ ꯑꯩꯈꯣꯏꯅ ꯍꯥꯜꯂꯦꯕ, ꯑꯩꯈꯣꯏ ꯀꯟꯁꯇꯤꯇ꯭ꯌꯨꯁꯟ ꯆꯠꯅꯕꯁꯦ ꯑꯩꯈꯣꯏꯅ ꯍꯥꯜꯂꯦ ꯀꯣ꯫ ꯑꯗꯨꯒꯨꯝꯕ ꯂꯩꯕꯥꯛ ꯑꯃ ꯃꯣꯏꯗ ꯑꯩꯈꯣꯏꯒꯤ ꯇꯤꯟꯈ꯭ꯔꯦ꯫ ꯇꯤꯟꯈ꯭ꯔ ꯃꯇꯨꯡ ꯏꯟꯗꯤꯌꯥ ꯀꯟꯁꯇꯤꯇ꯭ꯌꯨꯁꯟ ꯃꯈꯥꯗ ꯑꯩꯈꯣꯏꯒꯤ ꯂꯩꯉꯥꯛ ꯁꯥꯁꯟ ꯇꯧꯗꯅ, ꯑꯩꯈꯣꯏ ꯏꯂꯦꯛꯁꯟ ꯇꯧꯗꯅ, ꯆꯍꯤ 5-5ꯒꯤ ꯃꯤꯌꯥꯝꯒꯤ ꯃꯤꯍꯨꯠ ꯈꯜꯂꯒ ꯂꯩꯉꯥꯛꯇꯨ ꯁꯦꯝꯃꯤꯅꯦꯕ꯫ ꯑꯗꯨꯕꯨ 2023ꯒꯤ ꯑꯩꯈꯣꯏ ꯃꯃꯥꯡꯒꯤ ꯑꯩꯈꯣꯏꯒꯤ ꯃꯦ 3ꯗꯒꯤ ꯍꯧꯔꯛꯈꯤꯕ ꯑꯩꯈꯣꯏ ꯀꯥꯡꯂꯨꯞꯀꯤ ꯏꯔꯥꯡ ꯑꯁꯤꯅ, ꯑꯁꯤꯕꯨ ꯉꯁꯤꯗ ꯑꯩꯈꯣꯏꯒꯤ ꯀꯩꯅꯣꯁꯤꯅ ꯚꯥꯔꯠ ꯂꯩꯉꯥꯛꯅ ꯇꯨꯃꯤꯟꯅ ꯂꯩꯕ ꯉꯝꯃꯦꯕ꯫ ꯍꯥꯏꯗꯤ ꯃꯁꯤ ꯀꯩꯁꯨ ꯀꯩꯗꯧꯔꯦ, 8 ꯃꯟꯁ ꯑꯩꯈꯣꯏꯒꯤ ꯍꯦꯜꯂꯛꯑꯦ ꯀꯣ꯫ ꯊꯥ 8 ꯃꯈꯥꯏ ꯐꯥꯎ ꯍꯧꯖꯤꯛ ꯐꯥꯔꯛꯇꯣꯔꯦꯕ꯫ ꯊꯥ 8 ꯃꯈꯥꯏ ꯃꯥꯅ ꯍꯧꯒꯠꯂꯛꯄꯗ ꯃꯤꯑꯣꯏꯕꯒꯤ ꯄꯨꯟꯁꯤ ꯀꯌꯥ ꯃꯥꯡꯈꯤꯕ, ꯂꯟ ꯊꯨꯝ ꯀꯌꯥ ꯃꯥꯡꯈꯤꯕ, ꯀꯥꯡ ꯈꯣꯡ ꯆꯥꯏꯕ ꯂꯩꯕꯥꯛ ꯑꯣꯏꯕꯁꯤꯗ ꯚꯥꯔꯠꯀꯤ ꯑꯣꯅꯔꯦꯕꯜ ꯄ꯭ꯔꯥꯏꯝ ꯃꯤꯅꯤꯁꯇꯔ, ꯃꯃꯤꯡ ꯂꯩꯔꯕ ꯄ꯭ꯔꯤꯊꯤꯕꯤꯒꯤ ꯑꯩꯈꯣꯏ ꯂꯨꯆꯤꯡꯕ ꯑꯃꯅꯤ ꯀꯣ꯫ ꯃꯣꯏ ꯃꯌꯥꯝꯁꯤꯅ ꯀꯔꯤꯃꯠꯇ ꯍꯥꯏ ꯇꯨꯃꯤꯟꯅ ꯂꯩꯔꯤꯁꯤ ꯀꯔꯤꯒꯤꯗꯃꯛꯇꯅꯣ ꯍꯥꯏꯕꯁꯤ ꯃꯁꯤ ꯋꯥꯍꯪꯅꯦꯕ꯫ ꯑꯗ ꯃꯅꯤꯄꯨꯔꯁꯤ ꯑꯩꯈꯣꯏꯒꯤ, ꯃꯁꯤ ꯑꯩꯈꯣꯏꯒꯤ ꯃꯅꯤꯄꯨꯔꯁꯤ ꯃꯥꯡꯉꯁꯨ ꯃꯥꯡꯉꯁꯅꯨ, ꯇꯨꯝꯕꯁꯨ ꯇꯨꯝꯕꯁꯅꯨ ꯍꯥꯏꯗꯅ ꯏꯟꯗꯤꯌꯥ ꯒꯣꯔꯃꯦꯟ ꯑꯩꯈꯣꯏꯒꯤ ꯌꯥꯝꯅ ꯑꯩꯈꯣꯏ ꯗꯔꯇꯤ ꯑꯩꯈꯣꯏꯒꯤ ꯄꯣꯂꯤꯇꯤꯛꯁ ꯑꯃ, ꯑꯩꯈꯣꯏꯒꯤ ꯄ꯭ꯔꯣꯛꯁꯤ ꯋꯥꯔ ꯑꯃ ꯁꯥꯟꯅꯕ ꯃꯥꯜꯂꯦꯕ꯫ ꯖꯤꯑꯣ ꯄꯣꯂꯤꯇꯤꯛꯁ ꯀꯣ, ꯄ꯭ꯔꯣꯛꯁꯤ ꯋꯥꯔ ꯑꯃ ꯁꯥꯟꯅꯕ ꯃꯥꯜꯂꯦꯕꯀꯣ꯫ ꯃꯥꯜꯂꯦ ꯍꯥꯏꯕꯁꯦ, ꯃꯁꯤ ꯃꯥꯜꯂꯦ ꯍꯥꯏꯕꯁꯦ ꯑꯩꯈꯣꯏ ꯃꯅꯤꯄꯨꯔꯒꯤ ꯄꯤꯄꯜꯁꯤꯡ ꯑꯩꯈꯣꯏꯒꯤ ꯑꯣꯏꯔꯤꯕꯁꯤꯗ ꯑꯗꯨꯝ ꯐꯤꯜ ꯇꯧꯔꯕꯅꯦ꯫ ꯀꯩꯅꯣ ꯍꯥꯏꯕꯗꯤ ꯑꯩꯅ ꯍꯦꯟꯅ ꯍꯥꯏꯖꯕꯗꯨꯅꯤ꯫ ꯍꯥꯏꯖꯕꯅꯦꯗꯤ ꯀꯩꯅꯣ ꯍꯥꯏꯗꯤ ꯃꯅꯤꯄꯨꯔ ꯃꯤꯌꯥꯝ ꯑꯗꯨꯛ ꯌꯥꯝ ꯋꯥꯗꯅ ꯃꯤꯍꯥꯠ ꯃꯤꯄꯨꯟ ꯊꯣꯛꯇꯅ ꯍꯧꯖꯤꯛ ꯉꯁꯤ ꯎꯕꯤꯔꯤꯗꯨꯅꯤꯗꯅ꯫ ꯃꯅꯤꯄꯨꯔꯒꯤ ꯀꯦꯄꯤꯇꯦꯜ ꯑꯣꯏꯔꯕ ꯑꯩꯈꯣꯏꯒꯤ ꯏꯝꯐꯥꯜ, ꯑꯩꯈꯣꯏꯒꯤ ꯑꯩꯈꯣꯏ ꯃꯅꯨꯡꯁꯤꯗꯗꯤ ꯑꯩꯈꯣꯏ ꯀꯔꯤꯒꯨꯝꯕ ꯍꯦꯛꯇ ꯃꯌꯥꯝꯒꯤ ꯔꯤꯂꯦ ꯄꯤꯁꯐꯨꯜ ꯑꯣꯏꯕ ꯑꯣꯏꯔꯒꯁꯨꯀꯣ, ꯃꯌꯥꯝꯒꯤ ꯗꯥꯕꯤ ꯑꯃ ꯇꯥꯟꯗꯅ ꯂꯩꯉꯥꯛꯀꯤ ꯃꯐꯝ ꯍꯥꯏꯕ ꯃꯇꯝꯗ ꯆꯠꯄ ꯃꯇꯝꯗ ꯇꯤꯌꯔ ꯒ꯭ꯌꯥꯁ ꯀꯥꯞꯇꯅ, ꯃꯣꯞ ꯕꯣꯝ ꯇꯧꯗꯅ, ꯂꯥꯊꯤ ꯆꯥꯔꯖ ꯇꯧꯗꯅ ꯍꯦꯛꯇ ꯀꯟꯇ꯭ꯔꯣꯜ ꯇꯧꯅꯕ ꯍꯣꯠꯅꯩꯌꯦꯕ꯫ ꯑꯗꯣ ꯃꯤꯌꯥꯝꯅ ꯃꯌꯨꯝꯗꯒꯤ ꯊꯣꯛꯂꯀꯥꯟꯗ, ꯑꯩꯈꯣꯏꯒꯤ ꯂꯝꯖꯥꯎ ꯁꯣꯔꯣꯛ ꯊꯣꯛꯂꯀꯥꯟꯗ ꯒꯕꯔꯅꯔꯗ, ꯆꯤꯐ ꯃꯤꯅꯤꯁꯇꯔꯗ, ꯑꯗꯨꯒꯤ ꯕꯪꯒꯂꯣꯗ ꯊꯣꯝꯖꯤꯜꯂꯛꯄ ꯍꯥꯏꯕꯁꯤ ꯃꯔꯝ ꯂꯩꯒꯅꯤ꯫ ꯌꯥꯝꯅ ꯁꯥꯟꯇꯤ ꯂꯩꯔꯕ, ꯄꯤꯁ ꯑꯣꯏꯔꯕ, ꯂꯣ ꯑꯦꯟ ꯑꯣꯔꯗꯔ ꯐꯔꯕ, ꯃꯤꯌꯥꯝ ꯑꯃꯁꯨꯡ ꯄ꯭ꯔꯖꯥ ꯑꯅꯤꯒꯤ ꯃꯔꯛꯇ ꯐꯖꯅ ꯑꯩꯈꯣꯏꯒꯤ ꯅꯨꯡꯁꯤꯕ ꯃꯔꯤ ꯑꯩꯈꯣꯏꯒꯤ ꯂꯩꯅꯔꯕ ꯁꯔꯀꯥꯔ ꯂꯩꯔꯦ, ꯁꯥꯁꯟ ꯂꯩꯔꯦ ꯍꯥꯏꯕꯗꯨ ꯑꯣꯏꯔꯝꯕ ꯇꯥꯔꯒꯗꯤ, ꯉꯁꯤ ꯃꯤꯌꯥꯝꯅ ꯊꯣꯛꯇꯅ ꯏꯔꯥꯡ ꯍꯧꯔꯒ ꯒꯕꯔꯅꯔꯒꯤ ꯀꯩꯅꯣꯗ ꯀꯩꯅꯣꯝ ꯊꯣꯝꯖꯤꯟꯗꯣꯔꯤꯕꯅꯣ? ꯑꯗꯨꯗꯒꯤ ꯑꯩꯈꯣꯏꯒꯤ ꯆꯤꯐ ꯃꯤꯅꯤꯁꯇꯔꯗ ꯀꯩꯅꯣꯝ ꯊꯣꯝꯖꯤꯟꯗꯣꯔꯤꯕꯅꯣ? ꯁꯤ ꯃꯔꯝ ꯑꯃ ꯁꯣꯏꯅꯃꯛ ꯃꯔꯝ ꯂꯩꯔꯤꯅꯦꯕ꯫ ꯑꯗꯨ ꯁꯤꯕꯨ ꯃꯤꯌꯥꯝꯒꯤ ꯑꯆꯨꯝꯕ ꯏꯍꯧ, ꯃꯤꯌꯥꯝꯒꯤ ꯈꯣꯜꯂꯥꯎ ꯄꯨꯝꯅꯃꯛꯁꯦ ꯑꯩꯈꯣꯏꯒꯤ ꯍꯦꯛꯇ ꯑꯩꯈꯣꯏ ꯁꯦꯀ꯭ꯌꯨꯔꯤꯇꯤ ꯐꯣꯔꯁ ꯊꯥꯖꯤꯜꯂꯀꯥꯟꯗ, ꯂꯥꯊꯤ ꯆꯥꯔꯖ ꯇꯧꯔꯒ, ꯇꯤꯌꯔ ꯒ꯭ꯌꯥꯁ ꯇꯧꯔꯀꯥꯟꯗ, ꯑꯗꯨ ꯁꯤ ꯅꯝꯊꯅꯤ ꯍꯥꯏꯕꯁꯦ, ꯃꯁꯤ ꯌꯥꯝꯅ ꯄꯨꯔꯥ ꯗꯤꯛꯇꯦꯇꯔ ꯑꯣꯏꯕ, ꯑꯩꯈꯣꯏꯒꯤ ꯍꯦꯛꯇ ꯃꯤꯌꯥꯝꯒꯤ ꯍꯦꯛꯇ ꯔꯥꯏꯠ ꯀꯥꯏꯁꯦ ꯃꯩꯗ ꯃꯥꯡꯍꯟꯕꯤ ꯑꯗꯨꯝꯕꯅꯦꯕ꯫ ꯑꯗꯨꯒꯤ ꯉꯁꯥꯏ ꯑꯩꯈꯣꯏ ꯁꯣꯝꯗ ꯍꯪꯕꯤꯔꯤꯗꯨ, ꯑꯦꯡꯀꯔ ꯍꯪꯕꯤꯔꯤꯗꯨ, ꯑꯗꯨꯕꯨ ꯆꯨꯝꯃꯦ, ꯏꯝꯐꯥꯜ ꯃꯅꯨꯡꯗ ꯃꯤꯌꯥꯝꯒꯤ ꯈꯣꯡꯖꯪ ꯅꯨꯡꯖꯪ ꯏꯍꯧ ꯈꯨꯝ ꯆꯠꯆꯕ ꯃꯇꯝꯗꯗꯤ ꯍꯦꯛꯇ ꯁꯤꯗ ꯔꯥꯞꯀꯣ, ꯁꯤ ꯂꯣꯏ, ꯑꯗꯒꯤ ꯁꯦꯟꯇ꯭ꯔꯦꯜ ꯐꯣꯔꯁꯦꯁ, ꯑꯗꯒꯤ ꯃꯅꯤꯄꯨꯔꯒꯤ ꯑꯩꯈꯣꯏ ꯁꯦꯀ꯭ꯌꯨꯔꯤꯇꯤ ꯐꯣꯔꯁ ꯃꯌꯥꯝꯁꯦ ꯑꯔꯩꯕ ꯊꯣꯝꯖꯤꯜꯂꯀꯥꯟꯗ ꯇꯛꯈꯥꯏꯗꯅ ꯈꯣꯠꯇꯅ ꯇꯧꯔꯦꯕꯀꯣ꯫ ꯑꯗꯨ ꯅꯝꯊꯔꯦꯕ꯫ ꯑꯗꯨꯒ ꯍꯣꯏ, ꯀꯔꯤꯒꯤꯗꯃꯛꯇꯅꯣ? ꯀꯥꯡꯄꯣꯛꯄꯤ ꯑꯃꯁꯨꯡ ꯑꯩꯈꯣꯏ ꯀꯨꯀꯤ ꯏꯟꯍꯦꯕꯤꯇꯦꯠ ꯀꯣ, ꯗꯤꯁꯇ꯭ꯔꯤꯛ ꯑꯣꯏꯔꯤꯕ ꯑꯩꯈꯣꯏ ꯆꯨꯔꯆꯥꯟꯄꯨꯔ ꯑꯣꯏꯔꯤꯕ ꯃꯌꯥꯝ ꯄꯨꯝꯅꯃꯛꯀꯤꯗ ꯐꯣꯡꯅ ꯅꯣꯡꯃꯩ ꯄꯥꯏꯗꯅ ꯆꯠꯂꯛꯄ꯫ ꯀꯨꯀꯤꯁꯤꯡ ꯃꯌꯥꯝ ꯑꯃ ꯁꯤꯕ ꯃꯇꯝ, ꯑꯩꯈꯣꯏ ꯂꯩꯔꯣꯟ ꯆꯟꯕ ꯃꯇꯝꯗ ꯅꯣꯡꯃꯩꯅ ꯒꯟ ꯁꯦꯂꯨꯠ ꯇꯧꯔꯒ ꯗꯥꯡ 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 ꯀꯥꯞꯄꯕ꯫ ꯑꯗꯒꯤ ꯀꯨꯀꯤ ꯑꯩꯈꯣꯏꯒꯤ ꯑꯃ ꯈꯨꯠꯂꯥꯏꯒ ꯀꯣꯟꯅꯅ ꯑꯩꯈꯣꯏ ꯐꯥꯗꯅ ꯃꯣꯏꯅ ꯄꯨꯂꯤꯁꯅ ꯐꯥꯔꯀꯥꯟꯗ ꯂꯣ ꯀꯣꯔꯠꯇ ꯄꯨꯊꯣꯛꯅꯕ ꯍꯣꯠꯅ ꯄꯨꯔꯛꯄ ꯃꯇꯝꯗꯁꯨ ꯀꯨꯀꯤꯒꯤ ꯂꯩꯔꯤꯕ ꯑꯩꯈꯣꯏꯒꯤ ꯅꯨꯄꯤ ꯃꯌꯥꯝꯅ ꯍꯦꯛꯇ ꯃꯨꯜꯂꯒ ꯍꯦꯛꯇ ꯄꯨꯔ ꯆꯠꯈꯤꯕ꯫ ꯍꯥ? ꯁꯤ ꯀꯩꯁꯨ ꯇꯧꯕ ꯉꯝꯗꯕꯁꯤ ꯀꯔꯤꯒꯤꯅꯣ? ꯀꯔꯤꯒꯤꯅꯣ? ꯁꯤ ꯂꯣꯁꯤꯕꯨ, ꯏꯟꯗꯤꯌꯥꯒꯤ ꯂꯣꯁꯤꯕꯨ, ꯑꯩꯈꯣꯏꯒꯤ ꯑꯥꯏꯟꯁꯤꯕꯨ ꯑꯩꯈꯣꯏꯒꯤ ꯆꯤꯡꯗꯁꯦ ꯑꯃ ꯃꯇꯝꯗꯅ ꯑꯃ ꯆꯠꯄꯤꯔꯕ? ꯁꯤ ꯄꯨꯝꯅꯃꯛꯁꯦ ꯑꯩꯈꯣꯏꯒꯤ ꯁꯦꯟꯇ꯭ꯔꯦꯜ ꯐꯣꯔꯁꯅ ꯑꯗꯒꯤ ꯀꯩꯅꯣꯒꯤ ꯑꯩꯈꯣꯏꯒꯤ ꯁꯦꯟꯇ꯭ꯔꯦꯜ ꯒꯚꯔꯟꯃꯦꯟꯠꯅ ꯈꯪꯉꯤꯅꯦꯕ꯫ ꯀꯩꯅꯣ, ꯏꯟꯗꯤꯌꯥ ꯒꯚꯔꯟꯃꯦꯟꯠ ꯏꯟꯇꯦꯂꯤꯖꯦꯟꯁ ꯋꯥꯡꯈ꯭ꯔꯦꯅꯦ꯫ ꯏꯟꯇꯦꯂꯤꯖꯦꯟꯁ ꯌꯥꯝ ꯋꯥꯡ, ꯁꯦꯇꯦꯂꯥꯏꯠꯀꯤ ꯖꯨꯒꯅꯤ, ꯔꯥꯗꯥꯔꯒꯤ ꯖꯨꯒꯅꯤ, ꯍꯥ? ꯀꯗꯥꯏꯗ ꯀꯩꯗꯧꯔꯤ, ꯀꯗꯥꯏꯗ ꯍꯤꯌꯥꯗ ꯗꯤꯌꯥ ꯀꯩꯗꯧꯔꯤ ꯈꯪꯉꯤꯅꯦꯕ꯫ ꯑꯗꯣ ꯈꯪꯅ ꯈꯪꯅ ꯏꯟꯗꯤꯌꯥ ꯒꯚꯔꯟꯃꯦꯟꯠꯅ ꯇꯨꯃꯤꯟꯅ ꯂꯩꯁꯤꯜꯂꯤꯁꯤ ꯀꯔꯤꯒꯤꯅꯣꯕ? ꯃꯁꯤꯅꯗꯤ ꯏꯟꯗꯤꯌꯥ ꯒꯚꯔꯟꯃꯦꯟꯠꯅ ꯌꯥꯝꯅ ꯐꯠꯇꯕ ꯃꯤꯠꯌꯦꯡ ꯑꯃ ꯃꯅꯤꯄꯨꯔꯗ ꯌꯦꯡꯉꯤ꯫ ꯃꯅꯤꯄꯨꯔꯁꯦ ꯑꯩꯈꯣꯏ ꯄꯥꯔꯠ ꯑꯣꯐ ꯏꯟꯗꯤꯌꯥꯒꯤ ꯅꯠꯇꯦ ꯍꯥꯏꯕꯒꯤ ꯃꯑꯣꯡ ꯑꯃꯗ ꯌꯦꯡꯉꯤ꯫ ꯑꯗ ꯃꯅꯤꯄꯨꯔꯗ ꯂꯩꯔꯤꯕ ꯑꯩꯈꯣꯏ ꯏꯟꯗꯤꯌꯥꯒꯤ ꯁꯤꯇꯤꯖꯟ ꯀꯣ, ꯚꯣꯇꯔ ꯀꯥꯔꯗ, ꯚꯣꯇꯔ ꯂꯤꯁꯇ ꯌꯥꯎꯔꯤꯕ ꯑꯗꯒꯤ ꯃꯣꯏꯒꯤ ꯑꯩꯈꯣꯏꯒꯤ ꯁꯤꯗ ꯑꯩꯈꯣꯏꯒꯤ ꯑꯙꯥꯔ ꯀꯥꯔꯗꯇ ꯌꯥꯎꯔꯤꯕꯀꯣ, ꯃꯣꯏꯒꯤ ꯇꯧꯔꯤꯕ ꯃꯌꯥꯝ ꯄꯨꯝꯅꯃꯛꯁꯦ, ꯃꯣꯏ ꯑꯩꯈꯣꯏꯁꯦ ꯃꯣꯏꯒꯤ ꯏꯟꯗꯤꯌꯥ ꯁꯤꯇꯤꯖꯟ ꯑꯃ ꯅꯠꯇꯦ ꯍꯥꯏꯅ ꯑꯩꯈꯣꯏꯁꯦ ꯖꯪꯒꯜꯗ ꯂꯩꯕ ꯁꯥꯗꯒꯤ ꯍꯦꯟꯅ, ꯍꯥ? ꯑꯗꯨꯒꯤ ꯍꯦꯟꯅ ꯑꯩꯈꯣꯏ ꯍꯦꯟꯅ ꯃꯣꯏꯗ ꯌꯥꯝ ꯇꯣꯟꯅ ꯎꯕꯒꯤ ꯐꯤꯕꯝꯗ ꯂꯩꯔꯦꯕ꯫ ꯑꯗꯣ ꯃꯁꯤ ꯌꯥꯝ ꯆꯨꯝꯗꯕꯅꯤ꯫ ꯑꯗꯩ ꯑꯩꯅ ꯑꯃꯨꯛ ꯍꯥꯏꯖꯅꯤꯡꯕꯗ ꯑꯃꯨꯛ ꯐꯔꯦꯅꯦ, ꯁꯦꯟꯇꯔꯁꯨ ꯒꯣꯔꯃꯦꯟ ꯂꯩꯔꯤ, ꯃꯣꯏꯅ ꯑꯩꯈꯣꯏꯒꯤ ꯃꯅꯤꯄꯨꯔ ꯒꯣꯔꯃꯦꯟꯁꯨ ꯑꯅꯤꯃꯛ ꯂꯩꯔꯤꯀꯣ꯫ ꯑꯗꯨ ꯃꯣꯏꯅꯗꯤ ꯌꯥꯝ ꯆꯥꯎꯅ, ꯌꯥꯝ ꯕ꯭ꯔꯣꯗꯂꯤ ꯃꯣꯏꯅ ꯁꯤ ꯍꯥꯏꯔꯦ, ꯑꯩꯈꯣꯏ ꯗꯕꯜ ꯏꯟꯖꯤꯟ ꯂꯩꯉꯥꯛꯅꯤ꯫ ꯆꯨꯝꯃꯦ, ꯗꯤꯜꯂꯤꯁꯨ BJPꯒꯤꯅꯤ, ꯑꯩꯈꯣꯏ NDAꯅꯤ ꯍꯥꯏꯕ꯫ ꯑꯗꯨ ꯍꯧꯖꯤꯛꯇꯤ ꯃꯅꯤꯄꯨꯔꯒꯤ BJPꯒꯤ ꯂꯩꯉꯥꯛꯁꯤꯅ ꯑꯋꯥꯕ ꯃꯌꯥꯝ ꯑꯃ ꯊꯦꯡꯅꯕ ꯃꯇꯝꯗ ꯁꯦꯟꯇꯔꯒꯤ BJP ꯂꯩꯉꯥꯛꯅ ꯎꯗ꯭ꯔꯦꯅꯦ꯫ ꯎꯗꯕꯒꯤ ꯃꯑꯣꯡ ꯂꯥꯛꯑꯦꯕ꯫ ꯑꯗꯩ ꯀꯔꯤꯒꯤꯗꯃꯛꯇꯅꯣ ꯑꯩꯈꯣꯏꯒꯤ ꯀꯩꯅꯣ ꯃꯅꯤꯄꯨꯔꯗ ꯑꯩꯈꯣꯏꯒꯤ ꯑꯣꯅꯔꯦꯕꯜ ꯆꯤꯐ ꯃꯤꯅꯤꯁꯇꯔ, ꯃꯥꯒꯤ ꯀꯦꯕꯤꯅꯦꯠ, ꯀꯩꯅꯣꯒꯤ ꯀꯣꯂꯤꯛ, ꯑꯗꯒꯤ ꯑꯩꯈꯣꯏꯒꯤ ꯃꯤꯌꯥꯝꯒꯤ ꯃꯤꯍꯨꯠ ꯑꯣꯏꯔꯤꯕ ꯑꯩꯈꯣꯏꯒꯤ MLAꯁꯤꯡ ꯃꯌꯥꯝ ꯄꯨꯟꯅ ꯀꯔꯤꯒꯤꯗꯃꯛ ꯇꯨꯃꯤꯟꯅ ꯂꯩꯔꯤꯅꯣꯕ? ꯃꯅꯤꯄꯨꯔꯗ ꯃꯤꯍꯥꯠ ꯄꯨꯡ ꯑꯣꯏꯔꯕ ꯀꯣ, ꯍꯦꯛꯇ ꯃꯁꯥ ꯀꯔꯤꯀꯣ, ꯑꯆꯨꯞꯄ ꯃꯤꯍꯥꯠꯇ ꯍꯥꯠꯇꯅ ꯈꯣꯠꯇꯅ, ꯇꯝꯊꯤꯕ ꯃꯤꯍꯥꯠꯇ ꯊꯥꯡꯅ ꯀꯛꯇꯅ ꯍꯥꯠꯇꯅ, ꯃꯔꯩꯐꯥꯎ ꯀꯛꯂ ꯍꯥꯠꯂꯕꯅꯦꯕꯀꯣ꯫ ꯈꯨꯟ ꯉꯥꯛꯄ ꯆꯤꯡꯈꯥꯡꯗꯨ ꯃꯔꯤ ꯀꯛꯇꯅ ꯍꯥꯠꯂꯛꯑꯦ ꯍꯥꯏꯕ ꯍꯧꯖꯤꯛ ꯂꯩꯔꯕꯅꯦꯕ꯫ ꯁꯨꯃꯥꯏꯅ ꯍꯥꯠꯂꯛꯄ ꯃꯇꯝ ꯑꯁꯤꯗ ꯑꯩꯈꯣꯏꯒꯤ ꯃꯅꯤꯄꯨꯔꯗ ꯂꯩꯔꯤꯕ ꯃꯅꯤꯄꯨꯔꯒꯤ MLA ꯑꯩꯈꯣꯏꯒꯤ ꯑꯣꯏꯔꯤꯕ ꯑꯩꯈꯣꯏꯒꯤ 60 ꯀꯣ, ꯁꯤ ꯇꯨꯃꯤꯟꯅ ꯂꯩꯔꯤꯁꯤ ꯀꯔꯤꯒꯤꯅꯣ ꯁꯤ? ꯍ꯭ꯌꯨꯃꯦꯟ ꯔꯥꯏꯠ ꯚꯥꯏꯑꯣꯂꯦꯠ ꯇꯧꯔꯕ, ꯐꯟꯗꯥꯃꯦꯟꯇꯦꯜ ꯀꯥꯡꯈꯣꯡ ꯆꯥꯏꯔꯕ ꯃꯅꯤꯄꯨꯔꯁꯤꯗ ꯃꯁꯥꯒꯤ ꯃꯔꯝꯗ ꯃꯁꯥꯒꯤꯁꯤꯗ ꯍꯤꯡꯕ ꯉꯝꯃꯛꯇꯕ ꯃꯇꯝꯗ ꯃꯣꯏꯒꯤ ꯂꯩꯉꯥꯛꯂꯣꯏ ꯂꯣ ꯃꯦꯀꯔ ꯃꯣꯏ ꯃꯌꯥꯝ ꯂꯩ ꯂꯩꯅ ꯃꯤꯌꯥꯝꯒꯤ ꯄꯨꯟꯁꯤ, ꯂꯣ ꯑꯦꯟ ꯑꯣꯔꯗꯔ, ꯂꯟ ꯊꯨꯝ ꯀꯟꯅꯕ ꯀꯣ, ꯁꯤ ꯍꯣꯠꯅꯗ꯭ꯔꯤꯕꯁꯤ ꯀꯔꯤꯒꯤꯅꯣꯕ? ꯉꯁꯤ ꯐꯥꯎꯗꯗ ꯑꯣꯅꯔꯦꯕꯜ ꯑꯩꯈꯣꯏꯒꯤ ꯆꯤꯐ ꯃꯤꯅꯤꯁꯇꯔꯅ ꯑꯩꯈꯣꯏꯒꯤ prime minister, honourable prime minister ꯆꯠꯂꯀꯥꯟꯗ, ꯑꯣꯅꯔꯦꯕꯜ ꯁꯥꯔ ꯀꯩꯗꯧꯔꯤ? ꯃꯅꯤꯄꯨꯔꯗ ꯃꯩ ꯆꯥꯛꯇꯅ ꯃꯅꯤꯄꯨꯔꯗ ꯑꯗꯨꯝ ꯇꯧꯕ ꯃꯇꯝ, ꯁꯤꯒꯨꯝꯕ ꯃꯇꯝꯗ ꯇꯨꯃꯤꯟꯅ ꯂꯩꯕꯁꯤ ꯀꯔꯤꯒꯤꯗꯃꯛꯇꯅꯣ? ꯑꯗꯨꯒꯤ ꯃꯔꯛꯇ ꯑꯩꯈꯣꯏ ꯏꯟꯗꯤꯌꯥꯟ ꯐꯣꯔꯁꯦꯁ ꯃꯤꯒꯤꯁꯤꯗ ꯂꯥꯈ 1ꯒꯤ ꯃꯌꯥ ꯍꯥꯏꯅ ꯄꯥꯟꯅꯔꯤ ꯍꯥꯏꯅꯕꯅꯤ, 70,000 ꯊꯥꯖꯤꯟꯗꯨꯅ ꯂꯩꯔꯤꯕ꯫ ꯁꯦꯟꯇ꯭ꯔꯦꯜ ꯐꯣꯔꯁꯦꯁꯁꯤꯡ ꯑꯁꯤꯅ ꯑꯩꯒꯤ ꯃꯃꯥꯡꯗ ꯑꯩꯈꯣꯏ ꯀꯨꯀꯤ ꯃꯤꯂꯤꯇꯦꯟꯁꯤꯡꯅ ꯅꯣꯡꯃꯩ ꯀꯥꯞꯇꯨꯅ ꯑꯗꯒꯤ ꯀꯥ ꯍꯦꯟꯕ ꯊꯕꯛ ꯇꯧꯕ ꯃꯇꯝꯗ ꯃꯣꯏꯅ ꯀꯨꯝꯍꯩ ꯌꯦꯡꯒꯨꯝ ꯌꯦꯡꯉꯤ ꯍꯥꯏꯕꯁꯤ ꯄꯤꯄꯜ ꯈꯨꯗꯤꯡꯃꯛ ꯈꯣꯜꯂꯥꯎꯁꯤ ꯂꯥꯎꯔꯒ ꯑꯗꯨꯝ ꯂꯥꯛꯑꯕꯅꯦꯕ꯫ ꯑꯐꯕ ꯊꯕꯛ ꯇꯧꯔꯗꯤ ꯄꯤꯄꯜꯅ ꯑꯐꯕ ꯊꯕꯛ ꯇꯧꯏꯗꯨ ꯍꯥꯏꯒꯅꯤ, ꯐꯠꯇꯕ ꯊꯕꯛ ꯇꯧꯔꯗꯤ ꯐꯠꯇꯕ ꯊꯕꯛ ꯇꯧꯒꯅꯤ꯫ ꯃꯣꯏꯁꯦ ꯂꯥꯛꯏꯕ ꯃꯌꯥꯝ, ꯃꯣꯏ ꯃꯌꯥꯝꯁꯦ ꯑꯩꯈꯣꯏꯒꯤ ꯁꯦꯚꯤꯌꯔꯅꯤ, ꯑꯩꯈꯣꯏ ꯄ꯭ꯔꯣꯇꯦꯛꯇꯔꯅꯤ ꯀꯣ꯫ ꯑꯩꯈꯣꯏ ꯉꯥꯛꯄꯤ ꯁꯦꯟꯕꯤꯔꯝꯕ ꯂꯥꯛꯏꯅꯤ ꯍꯥꯏꯔꯀꯥꯟꯗ ꯁꯦꯟꯇ꯭ꯔꯦꯜ ꯐꯣꯔꯁꯦꯁ 80,000ꯒꯤ ꯃꯌꯥ ꯂꯩꯔꯤꯕ ꯃꯌꯥꯝꯁꯤꯅ ꯆꯞ ꯆꯥꯅ ꯑꯩꯈꯣꯏꯒꯤ ꯃꯁꯤ ꯉꯥꯛꯄꯤ ꯁꯦꯟꯕꯤꯗꯅ ꯇꯧꯕ ꯂꯩꯔꯝꯕ ꯑꯣꯏꯔꯒꯗꯤ ꯉꯁꯤ ꯏꯔꯥꯡꯁꯤ ꯍꯧꯈꯤꯗ꯭ꯔꯕ? ꯉꯁꯤ ꯁꯨꯃꯥꯏꯅ ꯃꯤꯁꯤ ꯃꯤꯅꯥꯁꯤ ꯑꯩꯈꯣꯏ ꯊꯣꯛꯈꯤꯗ꯭ꯔꯥ? ꯃꯌꯥꯝꯁꯤ ꯖꯣꯟ ꯑꯣꯐ ꯗꯦꯠ ꯀꯣ, ꯑꯁꯤꯕ ꯈ꯭ꯌꯥꯠꯇ ꯂꯣꯏꯅ ꯍꯧꯖꯤꯛ ꯇꯥ ꯂꯩꯔꯦꯕ꯫ ꯀꯅꯥꯒꯤ ꯃꯃꯥꯡꯗ? ꯁꯔꯀꯥꯔ ꯂꯩ ꯂꯩꯅ, ꯃꯤꯌꯥꯝꯒꯤ ꯑꯣꯏꯕ ꯁꯔꯀꯥꯔ ꯑꯃ ꯏꯆꯥꯎ ꯆꯥꯎꯅ ꯂꯩꯅ ꯃꯣꯏꯒꯤ ꯃꯃꯥꯡꯗ ꯅꯣꯡꯃꯩꯅ ꯀꯥꯞꯇꯅ ꯍꯥꯠꯂꯛꯄ ꯀꯣ, ꯃꯤꯍꯥꯠ ꯊꯤꯅ ꯍꯥꯠꯂꯛꯄ, ꯃꯔꯝꯗꯝꯁꯤꯗ ꯑꯩꯈꯣꯏꯒꯤ ꯑꯣꯄꯟ ꯖꯦꯜ ꯑꯃ ꯊꯝꯗꯧꯅ ꯂꯩꯕ ꯃꯇꯝꯁꯤꯗ ꯃꯣꯏꯅ ꯀꯔꯤꯒꯤꯗꯃꯛꯇ ꯉꯝꯗꯕꯅꯣꯕ? ꯃꯣꯏꯗ ꯍꯥꯏꯈꯤꯗ꯭ꯔꯣ ꯏꯂꯦꯛꯁꯟ ꯃꯇꯝꯗꯗꯤ, "ꯃꯤꯌꯥꯝꯒꯤ ꯄꯥꯈꯣꯜꯂꯣꯏ ꯑꯣꯏꯖꯒꯦ ꯀꯣ, ꯑꯩꯈꯣꯏꯗ ꯚꯣꯠ ꯄꯤꯕꯤꯌꯨ, ꯃꯤꯌꯥꯝꯒꯤꯗꯃꯛꯇ ꯇꯧꯖꯒꯦꯅ" ꯀꯠꯊꯣꯛꯀꯦꯅ ꯍꯥꯏꯈꯤꯕꯅꯦꯕ꯫ ꯑꯗꯨꯅ ꯍꯧꯖꯤꯛ ꯚꯣꯠ ꯀꯥꯔꯦ, ꯑꯗꯨꯒ ꯃꯤꯌꯥꯝꯒꯤ ꯂꯣ ꯃꯦꯀꯔ ꯑꯣꯏꯔꯦ, ꯂꯣ ꯁꯦꯝꯕ ꯁꯥꯁꯟ ꯇꯧꯕ ꯂꯩꯔꯦ꯫ ꯂꯩꯔꯀꯥꯟꯗ ꯃꯣꯏꯅ ꯍꯧꯖꯤꯛ ꯑꯗꯨꯛ ꯆꯥꯎꯅ ꯃꯅꯤꯄꯨꯔꯁꯤꯗ ꯑꯩꯈꯣꯏꯒꯤ ꯀꯨꯀꯤ ꯃꯤꯂꯤꯇꯦꯟꯠꯁꯤꯡ ꯃꯌꯥꯝ ꯄꯨꯝꯅꯃꯛꯁꯤꯅ ꯂꯥꯟꯗꯥꯔꯛꯇꯅ ꯌꯦꯡꯉꯨꯅꯦ, ꯀꯌꯥꯝ ꯊꯤꯅ ꯁꯣꯟꯒꯦꯕ꯫ ꯁꯥꯏꯃꯜꯇꯦꯅꯤꯌꯁꯂꯤ ꯅꯣꯡꯃ ꯈꯛꯇ ꯅꯠꯇꯦ, ꯄꯨꯡꯁꯤꯡ ꯑꯃꯠꯇꯗ ꯃꯥꯏꯀꯩ 14, 5ꯗꯒꯤ ꯍꯦꯛꯇ ꯂꯥꯟꯗꯥꯕ ꯉꯝꯃꯤꯁꯤ ꯌꯦꯡꯉꯨꯅꯦ꯫ ꯑꯗꯨꯗꯤ ꯑꯗꯨꯃꯥꯏꯅ ꯃꯤꯒꯤ ꯀꯨꯀꯤ ꯃꯤꯂꯤꯇꯦꯟꯠꯁꯤꯡ ꯃꯌꯥꯝꯅ ꯀꯦꯝꯞ ꯁꯥꯗꯅ, ꯕꯪꯀꯔ ꯁꯥꯗꯅ ꯂꯩꯔꯤꯕ ꯃꯌꯥꯝ ꯄꯨꯝꯅꯃꯛꯁꯤ ꯃꯣꯏ ꯈꯪꯗꯕꯅꯣꯕ? ꯑꯩꯗꯤ ꯀꯔꯤꯒꯤ ꯈꯪꯗꯕꯅꯣꯕ? ꯍꯧꯖꯤꯛ ꯀꯩꯅꯣꯅ ꯁꯤꯒꯤ ꯑꯩꯈꯣꯏꯒꯤ ꯀꯩꯅꯣꯅ ꯑꯩꯈꯣꯏꯒꯤ ꯇꯤꯚꯤꯅꯤ, ꯑꯩꯈꯣꯏꯒꯤ ꯏꯂꯦꯛꯇ꯭ꯔꯣꯅꯤꯛ ꯃꯦꯗꯤꯌꯥ ꯃꯌꯥꯝꯅ ꯕꯪꯀꯔ ꯁꯥꯕ ꯃꯌꯥꯝ ꯎꯠꯂꯦꯀꯣ, ꯆꯠꯊꯣꯛ ꯆꯠꯁꯤꯟ ꯇꯧꯕ ꯎꯠꯂꯦ, ꯁꯤ ꯇꯧꯕ ꯂꯩꯔꯦ, ꯁꯤ ꯃꯣꯏꯗ ꯂꯣꯏꯅ ꯄꯤꯕꯤꯔꯕꯅꯦ, ꯈꯪꯍꯜꯂꯕꯅꯦꯕ꯫ ꯁꯤ ꯄꯨꯝꯅꯃꯛꯁꯦ ꯈꯪ ꯈꯪꯅ ꯀꯨꯀꯤ ꯃꯤꯂꯤꯇꯦꯟꯠꯁꯤꯡ ꯃꯣꯏꯅ ꯌꯣꯛꯑꯒꯅ ꯃꯁꯔꯨꯝ ꯇꯧꯗꯅ ꯌꯣꯛꯑꯒ ꯊꯝꯕꯒꯤ ꯃꯑꯣꯡ ꯑꯃꯗ ꯑꯩꯈꯣꯏꯒꯤ ꯂꯩꯔꯦꯕ꯫ ꯑꯗꯨꯁꯨ ꯚꯥꯔꯠ ꯏꯟꯗꯤꯌꯥ ꯒꯣꯔꯃꯦꯟꯁꯨ, ꯚꯥꯔꯠ ꯂꯩꯉꯥꯛꯁꯨ ꯑꯗꯨꯃꯥꯏꯅ ꯈꯪꯗꯅ ꯂꯩꯔꯒ ꯃꯣꯏꯁꯦ ꯌꯣꯛꯈꯠꯄ ꯃꯥꯜꯂꯦꯕ꯫ ꯑꯗꯨꯅꯗꯤ ꯀꯨꯀꯤ ꯂꯣꯏꯅ ꯐꯠꯇꯦ ꯍꯥꯏꯕ ꯅꯠꯇꯦ꯫ ꯌꯦꯜꯍꯧ ꯃꯌꯥꯝ, ꯐꯨꯔꯨꯞ ꯃꯌꯥꯝ ꯄꯨꯝꯅꯃꯛꯁꯦ ꯅꯨꯡꯁꯤ ꯆꯥꯟꯅꯅ ꯑꯩꯈꯣꯏꯒꯤ ꯂꯩꯔꯛꯄ ꯑꯃꯅꯦꯕꯀꯣ꯫ ꯑꯗꯣ ꯑꯁꯤꯅ ꯀꯔꯤꯒꯤꯅꯣꯕ? ꯊꯣꯛꯏꯕ ꯑꯩꯈꯣꯏꯒꯤ ꯂꯥꯟꯁꯤ ꯀꯃꯥꯏꯅ ꯇꯧꯔꯦ? ꯑꯁꯣꯝꯗꯒꯤ ꯐꯣꯔꯦꯟ ꯑꯩꯈꯣꯏꯒꯤ ꯂꯩꯕꯥꯛꯀꯤ ꯈꯨꯠ ꯌꯥꯎꯏꯀꯣ꯫ ꯑꯩꯈꯣꯏꯒꯤ ꯏꯂꯤꯒꯦꯜ ꯀꯣ, ꯃꯌꯥꯝ ꯑꯃ ꯑꯩꯈꯣꯏ ꯅꯥꯔꯀꯣ ꯇꯦꯔꯣꯔꯤꯁ ꯃꯌꯥꯝ ꯌꯥꯎꯏ ꯍꯥꯏꯕꯁꯤ RSSꯀꯤ ꯆꯤꯐ ꯍꯥꯏꯔꯦ, ꯑꯩꯈꯣꯏꯒꯤ ꯑꯣꯅꯔꯦꯕꯜ ꯆꯤꯐ ꯃꯤꯅꯤꯁꯇꯔ ꯍꯥꯏꯔꯦ, ꯃꯅꯤꯄꯨꯔꯒꯤ ꯒꯕꯔꯅꯔ ꯍꯥꯏꯔꯦ, ꯃꯣꯏ ꯂꯣꯏ ꯍꯥꯏꯔꯦꯕ꯫ ꯑꯗꯨꯗꯤ ꯑꯁꯣꯝ ꯅꯥꯀꯟꯗꯤ ꯐꯣꯔꯦꯟꯒꯤ ꯑꯣꯏꯕ ꯈꯨꯠꯁꯤ ꯌꯥꯎꯔ ꯈꯣꯠꯇꯅ ꯆꯪ ꯇꯧꯕꯅꯤ ꯍꯥꯏꯔꯒꯗꯤ ꯑꯗꯨ ꯈꯪꯉ ꯈꯪꯉꯀꯥꯟꯗ ꯏꯟꯗꯤꯌꯥ ꯂꯩꯉꯥꯛꯅ ꯀꯩ ꯇꯨꯃꯤꯟꯅ ꯂꯩꯇꯕꯅꯣ? ꯑꯗꯩꯗ ꯈ꯭ꯋꯥꯏꯗꯒꯤ ꯁꯣꯜꯂꯤꯁꯤ ꯑꯩꯈꯣꯏꯒꯤ ꯃꯅꯤꯄꯨꯔꯒꯤ ꯑꯣꯏꯕ ꯂꯩꯉꯥꯛꯂꯣꯏꯁꯤꯡꯁꯤꯅ ꯑꯁꯤ ꯆꯞ ꯆꯥꯅ ꯑꯩꯈꯣꯏ ꯁꯦꯟꯇꯔꯗ ꯊꯦꯡꯅꯕ ꯉꯝꯅꯕꯒꯤ ꯃꯣꯏꯅ ꯇꯛꯁꯤꯟꯗꯅꯀꯣ, ꯑꯩꯈꯣꯏ ꯃꯁꯤꯒꯤ ꯂꯥꯟ ꯑꯁꯦ ꯂꯣꯏꯁꯤꯟꯗꯕ ꯇꯥꯔꯒꯗꯤ ꯑꯩꯈꯣꯏ ꯃꯤꯅꯤꯁꯇꯔꯒꯤ ꯐꯝ, MLAꯒꯤ ꯐꯝ, ꯀꯦꯕꯤꯅꯦꯠ ꯃꯤꯅꯤꯁꯇꯔ ꯐꯝꯅ ꯀꯩꯁꯨ ꯂꯨꯗꯦ꯫ ꯃꯤꯌꯥꯝꯒꯤ ꯄꯨꯟꯁꯤ ꯂꯟꯊꯨꯝ ꯉꯥꯛꯄ ꯂꯩꯇꯥꯕ ꯑꯃ ꯑꯩꯈꯣꯏꯅ ꯄꯥꯝꯃꯤ꯫ ꯉꯁꯤ ꯁꯨꯃꯥꯏꯅ ꯇꯧꯗꯅ ꯑꯩꯈꯣꯏ ꯐ꯭ꯌꯨꯆꯔ ꯖꯦꯅꯦꯔꯦꯁꯟꯁꯤꯡꯁꯦ ꯀꯥꯡ ꯈꯣꯡ ꯆꯩꯍꯧꯔꯒꯅꯤ꯫ ꯑꯗꯨ ꯑꯩꯈꯣꯏꯗꯣ ꯍꯌꯦꯡ ꯐ꯭ꯌꯨꯆꯔ ꯖꯦꯅꯦꯔꯦꯁꯟꯁꯤꯗ ꯑꯩꯈꯣꯏꯅ ꯆꯩꯍꯧꯔꯒꯅꯦꯕ꯫ ꯆꯍꯤ 7 ꯈꯨꯟꯇꯥꯛꯄꯅ ꯑꯃ ꯊꯣꯛꯈꯤꯕꯗꯣ, ꯑꯗꯨꯒꯤ ꯃꯇꯨꯡ ꯏꯟꯅ ꯍꯟꯗꯛꯀꯤꯁꯤꯅ ꯁꯨꯡꯁꯣꯏ ꯁꯣꯏꯗꯅ ꯑꯣꯏꯔꯒ ꯏꯇꯤꯍꯥꯁꯀꯤ ꯂꯃꯥꯏꯗ ꯁꯦꯡꯅ ꯏꯗꯅ ꯂꯩꯍꯧꯔꯒꯅꯦꯕ꯫ ꯁꯨꯡꯌꯥ ꯌꯥꯔꯣꯏ꯫ ꯑꯗꯨꯅ Honourable Prime Minister, Union Home Minister, Defence Minister, Minister ꯃꯌꯥꯝ ꯄꯨꯝꯅꯃꯛ ꯑꯩꯈꯣꯏꯗꯤ ꯃꯅꯤꯄꯨꯔꯒꯤ ꯂꯥꯟꯁꯤ ꯂꯣꯏꯁꯤꯟꯗ꯭ꯔꯒꯗꯤ ꯑꯩꯈꯣꯏ ꯁꯨꯡꯌꯥ ꯌꯥꯔꯣꯏꯅ ꯑꯩꯈꯣꯏꯒꯤ ꯃꯣꯏꯅ ꯗꯤꯜꯂꯤꯗ ꯆꯠꯂꯣ, PMꯒꯤ ꯑꯩꯈꯣꯏꯒꯤ ꯑꯣꯐꯤꯁ ꯃꯃꯥꯡꯗ ꯃꯣꯏ ꯃꯌꯥꯝ ꯄꯨꯝꯅꯃꯛ ꯙꯔꯅꯥ ꯇꯧꯕ, ꯋꯥꯀꯠ ꯃꯤꯐꯝ ꯇꯧꯕ ꯇꯧ꯫ ꯑꯗꯨ ꯅꯠꯇ꯭ꯔꯒꯅ ꯃꯣꯏꯅ ꯁꯣꯏꯔꯤꯕ ꯃꯌꯥꯝ ꯄꯨꯟꯅ ꯏꯟꯗꯤꯌꯥ ꯒꯣꯔꯃꯦꯟꯅ ꯃꯣꯏꯗ ꯑꯇꯣꯝꯕꯤꯒꯤ ꯃꯆꯥꯒꯨꯝꯕ ꯑꯩꯈꯣꯏꯒꯤ ꯍꯦꯛ ꯌꯦꯡꯕꯤꯔꯤꯕ, ꯑꯩꯈꯣꯏꯒꯤ ꯌꯦꯡꯕꯤꯔꯤꯕ ꯃꯌꯥꯝ ꯄꯨꯝꯅꯃꯛꯁꯦ ꯃꯥꯂꯦꯝꯒꯤ ꯃꯌꯥꯝ ꯇꯥꯅꯕ ꯂꯥꯎꯔꯣ, UN ꯐꯥꯎ ꯇꯥꯅꯕ ꯂꯥꯎꯔꯣ꯫ ꯏꯟꯗꯤꯌꯥꯅ ꯑꯩꯈꯣꯏ ꯃꯅꯤꯄꯨꯔ ꯁꯨꯃꯥꯏꯅ ꯇꯧꯅ ꯁꯨꯃꯥꯏꯅ ꯍꯟꯊꯅ ꯌꯦꯡꯕꯤꯔꯦ ꯏꯟꯗꯤꯌꯥ ꯒꯚꯔꯟꯃꯦꯟꯅ, ꯑꯩꯈꯣꯏ ꯈꯥꯡꯕ ꯉꯝꯗ꯭ꯔꯦ, UNꯒꯤ ꯃꯤꯠꯌꯦꯡ ꯆꯪꯕꯤꯔꯣ ꯀꯥꯏꯅ ꯍꯥꯏꯕ ꯌꯥꯕ ꯊꯥꯛꯇꯨ ꯌꯧꯔꯛꯑꯦꯕ꯫ ꯍꯧꯖꯤꯛ ꯐꯥꯎꯕ ꯇꯨꯃꯤꯟꯅ ꯁꯨꯝ ꯂꯩꯔꯤꯁꯤ ꯀꯔꯤꯒꯤꯅꯣ? ꯀꯔꯤꯒꯤꯅꯣꯕ? ꯁꯤ ꯌꯧꯔꯒꯗꯤ ꯑꯩꯒꯤ ꯏꯃꯨꯡ ꯌꯥꯎꯗꯦ, ꯑꯩꯒꯤ ꯏꯆꯥ ꯌꯥꯎꯗꯦ, ꯀꯣ, ꯑꯩꯒꯤ ꯏꯆꯨ ꯏꯆꯥ ꯌꯥꯎꯗꯦ, ꯑꯩꯈꯣꯏ ꯁꯣꯛꯇꯦ ꯍꯥꯏꯕ ꯑꯃꯗ ꯂꯩꯔꯕ꯭ꯔꯕ? ꯁꯤꯔꯣ ꯂꯩꯕꯥꯛ ꯅꯨꯡꯁꯤꯕ ꯍꯥꯏꯕꯗꯨꯕꯨ? ꯁꯤꯔꯣ ꯃꯣꯏꯅ MLA ꯑꯣꯏꯕ ꯃꯇꯝꯗ ꯃꯣꯏꯅ ꯋꯥꯁꯛꯈꯤꯕ, ꯃꯟꯇ꯭ꯔꯤ ꯑꯣꯏꯕ ꯃꯇꯝꯗ ꯋꯥꯁꯛꯈꯤꯕ ꯑꯗꯨꯗꯣ, ꯁꯪꯕꯤꯙꯥꯟꯒꯤ ꯑꯔꯣꯟꯕ ꯉꯥꯛꯀꯅꯤ, ꯋꯥꯆꯨꯞ ꯉꯥꯛꯀꯅꯤ ꯇꯧꯒꯅꯤ, ꯑꯄꯨꯟꯕ ꯁꯛꯇꯝ ꯇꯧꯒꯅꯤ ꯍꯥꯏꯗꯣ ꯁꯤꯔꯕ ꯑꯩ ꯍꯥꯏꯁꯦ? ꯃꯁꯤ ꯑꯝꯇ ꯃꯨꯟꯅ ꯌꯦꯡꯕꯤꯌꯣꯕ꯫ ꯑꯗꯨꯅ ꯃꯅꯤꯄꯨꯔꯗꯁꯨꯅꯦ, ꯑꯗꯨꯒ ꯑꯣꯏꯔꯤꯕ ꯐꯤꯕꯝꯁꯤꯗ ꯑꯩꯈꯣꯏꯒꯤ ꯃꯅꯤꯄꯨꯔꯒꯤ ꯑꯣꯏꯔꯤꯕ ꯑꯩꯅ ꯌꯥꯝ ꯅꯨꯡꯉꯥꯏꯇꯕ, ꯑꯩꯅ ꯍꯥꯏꯖꯅꯤꯡꯕ ꯂꯩ, ꯑꯄꯤꯜ ꯇꯧ, ꯃꯥꯏ ꯍꯝꯕꯜ ꯑꯄꯤꯜ꯫ ꯃꯅꯤꯄꯨꯔꯗ ꯂꯩꯔꯤꯕ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ ꯀꯣ, ꯏꯃꯥꯁꯤꯡꯒꯤ ꯂꯨꯞ ꯑꯣꯏꯔꯁꯨ, ꯑꯇꯩ ꯃꯍꯩꯔꯣꯏꯁꯤꯡꯒꯤ ꯂꯨꯞ ꯑꯣꯏꯔꯕ ꯃꯇꯝ ꯑꯃꯁꯨ ꯃꯔꯩꯕꯥꯛꯁꯤꯅ ꯈꯥꯝꯕꯤ ꯃꯩꯍꯧꯗꯅ, ꯑꯩ ꯂꯩꯉꯥꯛ ꯁꯥꯁꯟ ꯇꯧꯔꯤꯕ ꯀꯥꯡꯈꯣꯡ ꯆꯥꯏꯔꯛꯇꯅ ꯉꯥꯛꯄ ꯉꯝꯗꯕ ꯃꯇꯝ ꯑꯁꯤꯗ ꯑꯩꯈꯣꯏ ꯃꯌꯥꯝ ꯄꯨꯟꯁꯤꯅ ꯑꯩꯈꯣꯏ ꯂꯩꯕꯥꯛ ꯃꯤꯌꯥꯝꯒꯤ ꯀꯟꯅꯕꯒꯤꯗꯃꯛꯇ, ꯑꯁꯣꯏꯕ ꯄꯨꯊꯣꯛꯅꯕꯒꯤꯗꯃꯛꯇ ꯃꯌꯥꯝ ꯄꯨꯟꯕꯒꯤ ꯑꯃꯠꯇ ꯂꯤꯡꯖꯦꯜ ꯃꯥꯟꯅꯔꯒ ꯊꯣꯛꯂꯛꯇꯦꯕ꯫ ꯏꯔꯥꯡ ꯍꯧꯕ ꯃꯇꯝꯗꯒꯤ ꯃꯦ, ꯖꯨꯟ ꯑꯗꯥꯏ ꯃꯇꯝꯗꯨꯗꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯤꯡꯁꯦ ꯌꯥꯝ ꯊꯣꯛꯂꯝꯕꯅꯦ꯫ ꯑꯗꯨ ꯍꯥꯏꯕꯅꯤ, ꯑꯗꯥ ꯍꯥꯏꯕꯅꯤ, ꯗꯤꯜꯂꯤꯗ ꯆꯠꯇꯅ, ꯑꯗꯨ ꯇꯧꯗꯅ, ꯑꯗꯥ ꯇꯧꯗꯅ ꯌꯨꯅꯤꯌꯟ ꯍꯣꯝ ꯃꯤꯅꯤꯁꯇꯔ ꯎꯅꯔꯨꯔꯕꯅꯤ꯫ ꯀꯣꯀꯣꯃꯤꯅ ꯌꯨꯅꯤꯌꯟ ꯍꯣꯝ ꯃꯤꯅꯤꯁꯇꯔ ꯎꯅꯔꯨꯔꯕꯅꯤ꯫ ꯋꯥꯔꯦꯞ ꯃꯣꯏꯒꯤ ꯅꯤꯄꯥꯜ ꯃꯣꯏꯅ ꯑꯩꯈꯣꯏ ꯌꯥꯅꯔꯛꯈ꯭ꯔꯕꯅꯤ꯫ ꯔꯤꯇꯟ ꯑꯣꯏꯅ ꯑꯣꯏꯗ꯭ꯔꯒꯁꯨ ꯁꯤ ꯁꯤ ꯇꯧꯕ ꯍꯥꯏꯅ꯫ ꯑꯗꯨ ꯃꯣꯏꯅ ꯑꯦꯔꯣꯄ꯭ꯂꯦꯟ ꯇꯣꯡꯉꯀꯥꯟꯗ ꯃꯣꯏꯁꯨ ꯃꯅꯤꯄꯨꯔꯗ ꯊꯣꯛꯂꯛꯈ꯭ꯔꯕꯅꯤ, ꯂꯩꯔꯨꯔꯕꯅꯤ꯫ ꯑꯗꯨꯒ ꯌꯨꯅꯤꯌꯟ ꯍꯣꯝ ꯃꯤꯅꯤꯁꯇꯔꯒ ꯃꯣꯏꯅ ꯃꯅꯤꯄꯨꯔꯒꯤꯗꯃꯛꯇ ꯌꯥꯅꯈꯤꯕ ꯃꯌꯥꯝꯗꯣ ꯊꯕꯛ ꯀꯔꯤꯅꯣ ꯍꯥꯏꯕꯁꯦ ꯃꯅꯤꯄꯨꯔ ꯄꯕ꯭ꯂꯤꯛ ꯗꯣꯃꯦꯟꯗ ꯊꯝꯃꯀꯥꯟꯗ ꯉꯁꯤꯐꯥꯎ ꯎꯠꯄ ꯉꯝꯕ ꯀꯔꯤꯒꯤꯅꯣ? ꯃꯣꯏ ꯃꯩꯇꯩ ꯂꯦꯝꯕꯒꯤ ꯃꯄꯥꯔꯤ ꯅꯠꯇꯕ꯭ꯔꯥꯕ? ꯃꯣꯏꯅ ꯗꯤꯜꯂꯤꯗ ꯆꯠꯂꯨꯔꯒ ꯌꯨꯅꯤꯌꯟ ꯍꯣꯝ ꯃꯤꯅꯤꯁꯇꯔ ꯎꯅꯩꯗꯨ ꯀꯃꯥꯏꯅ ꯎꯅꯔꯤꯕꯅꯣ? ꯑꯗꯨ ꯄꯤꯄꯜꯅ ꯃꯤꯅꯝꯒꯅꯨ꯫ ꯄꯤꯄꯜꯅ ꯃꯤꯅꯝꯕ ꯁꯨꯡꯌꯥ ꯌꯥꯔꯣꯏ, ꯃꯤꯅꯝꯕ ꯌꯥꯔꯣꯏꯕ꯫ ꯍꯧꯖꯤꯛꯇꯤ ꯃꯩ ꯀꯥꯡ ꯀꯣꯡ ꯆꯥꯏꯕ ꯃꯇꯝꯁꯤꯗ ꯌꯦꯡꯉꯨ꯫ ꯑꯗꯨꯒ ꯍꯧꯖꯤꯛꯀꯤ ꯊꯥ 8 ꯁꯨꯔ ꯃꯇꯝꯁꯤꯗ ꯌꯨꯅꯤꯐꯥꯏꯠ ꯀꯃꯥꯟꯒꯤ ꯑꯩꯈꯣꯏ ꯆꯤꯌꯥꯔꯃꯦꯟꯒꯤ ꯑꯩꯈꯣꯏꯒꯤ ꯐꯝꯗꯨ ꯑꯣꯅꯔꯦꯕꯜ ꯆꯤꯐ ꯃꯤꯅꯤꯁꯇꯔꯒꯤ ꯂꯧꯊꯣꯛꯄꯤꯔꯦ꯫ ꯑꯗꯨꯗꯤ ꯑꯗꯨ ꯁꯦꯀ꯭ꯌꯨꯔꯤꯇꯤ ꯑꯦꯗꯚꯥꯏꯖꯔ ꯀꯨꯜꯗꯨꯅ ꯄꯥꯏꯔꯦ꯫ ꯑꯗꯨꯗꯤ ꯃꯉꯣꯟꯗ ꯄꯤꯒꯗꯕꯅꯤ, ꯂꯧꯊꯣꯛꯑꯒ CMꯗ ꯄꯤꯒꯗꯕꯅꯤ ꯍꯥꯏꯌꯦ꯫ ꯑꯗꯨꯝ ꯊꯦꯡꯅ ꯈꯪꯉꯁꯤ ꯀꯔꯤꯒꯤꯅꯣ ꯑꯩ ꯍꯥꯏꯗꯤ? ꯑꯗꯩ ꯑꯣꯅꯔꯦꯕꯜ ꯆꯤꯐ ꯃꯤꯅꯤꯁꯇꯔꯁꯨ ꯑꯩꯉꯣꯟꯗꯒꯤ ꯁꯤ ꯂꯧꯊꯣꯛꯑꯦ, ꯁꯤ ꯇꯧꯔꯦ, ꯑꯩꯗꯤ ꯁꯨꯃꯥꯏꯅ ꯇꯧꯔꯦ ꯍꯥꯏꯔꯒ ꯄꯕ꯭ꯂꯤꯛ ꯗꯣꯃꯦꯟꯗ ꯊꯝꯕ ꯌꯥꯗꯕ꯭ꯔꯥꯕ? ꯃꯌꯥꯝ ꯄꯨꯝꯅꯃꯛꯇꯣ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯁꯨ, ꯏꯃꯥ ꯂꯨꯞ ꯃꯌꯥꯝ ꯄꯨꯝꯅꯃꯛ ꯃꯌꯥꯝꯁꯨ ꯁꯤ ꯁꯦꯀ꯭ꯌꯨꯔꯤꯇꯤ ꯑꯦꯗꯚꯥꯏꯖꯔꯒꯤꯗꯣ ꯀꯨꯜꯗꯤꯞ ꯂꯧꯊꯣꯛꯑꯒꯅ ꯆꯤꯐ ꯃꯤꯅꯤꯁꯇꯔ ꯄꯤꯒꯗꯕꯅꯤ ꯆꯠꯂꯤꯕꯀꯣ꯫ ꯌꯥꯝ ꯊꯦꯡꯉꯦꯕ, ꯌꯥꯝ ꯊꯦꯡꯅ ꯆꯠꯂꯦꯕ꯫ ꯍꯥꯏꯗꯤ ꯉꯜꯂꯤꯉꯩꯗ ꯑꯩꯈꯣꯏꯒꯤ ꯃꯌꯥꯝꯒ ꯑꯁꯣꯏꯕꯗꯨ ꯎꯔꯒ ꯉꯜꯂꯤꯉꯩꯗ ꯑꯩꯈꯣꯏꯅ ꯑꯗꯨ ꯇꯧꯍꯧꯒꯗꯕꯅꯦꯕ꯫ ꯑꯩꯈꯣꯏ ꯍꯥꯏꯁꯦ ꯃꯥꯡꯕ ꯇꯥꯛꯄ ꯂꯣꯏꯔ ꯋꯥꯈꯜ ꯇꯥꯔꯛꯄꯁꯦ ꯑꯩꯈꯣꯏ ꯀꯔꯤꯒꯤꯅꯣꯕ? ꯃꯁꯤ ꯌꯥꯝ ꯆꯨꯝꯗꯕꯅꯦ꯫ ꯑꯗꯣ ꯑꯩꯈꯣꯏ ꯂꯩꯕꯥꯛ ꯅꯨꯡꯁꯤꯕ ꯃꯤ ꯂꯩꯇ꯭ꯔꯕ꯭ꯔꯥ ꯍꯥꯏꯕꯒꯤ ꯂꯩꯔꯛꯑꯦꯕꯀꯣ꯫ ꯑꯗꯨꯅ ꯍꯧꯖꯤꯛ ꯌꯦꯡꯕꯤꯌꯨ, ꯉꯁꯤꯃꯛꯇꯗ ꯃꯤ ꯍꯥꯠꯂꯦ ꯌꯦꯡꯕꯤꯌꯨ꯫ ꯅꯤꯡꯊꯧꯈꯣꯡꯒꯤ ꯈꯥ ꯈꯨꯅꯧꯗ ꯌꯦꯡꯉꯨ, ꯏꯁꯤꯡꯒꯤ ꯋꯥꯇꯔ ꯁꯄ꯭ꯂꯥꯏ ꯀꯥꯞꯇꯨꯅ ꯀꯨꯀꯤ ꯃꯤꯂꯤꯇꯦꯟꯁꯤꯡ ꯀꯥꯞꯇꯨꯅ ꯍꯥꯠꯂꯦ ꯇꯧꯔꯦ꯫ ꯁꯤ ꯑꯗꯒꯤ ꯉꯔꯥꯡꯗꯁꯨ ꯑꯩꯈꯣꯏꯒꯤ ꯉꯔꯥꯡ ꯑꯍꯤꯡ, ꯅꯍꯥꯟ ꯑꯍꯤꯡꯗꯁꯨ ꯑꯩꯈꯣꯏꯒꯤ ꯁꯨꯒꯅꯨꯗ ꯀꯣ ꯕꯣꯝ ꯄꯣꯈꯥꯏꯔꯛꯇꯅ, ꯕꯣꯝ ꯇꯥꯗꯅ ꯕꯣꯝ ꯂꯩꯔꯦ꯫ ꯑꯗꯨꯅ ꯃꯅꯤꯄꯨꯔꯒꯤ ꯄꯦꯔꯤꯐꯦꯔꯤ ꯑꯣꯏꯔꯤꯕ ꯆꯤꯡꯒ ꯇꯥꯏꯅꯔꯤꯕ ꯈꯣꯠꯂꯤꯕ ꯃꯌꯥꯝ ꯄꯨꯝꯅꯃꯛꯇ ꯂꯩꯔꯤꯕ ꯃꯩꯇꯩ ꯈꯨꯡꯒꯪ ꯈꯨꯟꯖꯥꯁꯤꯡ ꯃꯌꯥꯝ ꯄꯨꯝꯅꯃꯛꯁꯤ ꯂꯩꯐꯝ ꯆꯥꯐꯝ ꯑꯝꯇ ꯈꯪꯗ꯭ꯔꯦꯕ꯫ ꯑꯝꯇ ꯈꯪꯗꯦ꯫ ꯑꯗꯣ ꯀꯨꯀꯤ ꯂꯥꯜꯍꯧꯕꯁꯤꯡꯁꯤꯅ ꯑꯗꯨꯝ ꯃꯣꯏꯅ ꯇꯧꯅꯤꯡꯕ ꯃꯇꯝꯗ ꯍꯦꯛꯇ ꯑꯦꯇꯦꯛ ꯇꯧꯕ ꯉꯝꯍꯜꯂꯤꯁꯦ ꯀꯔꯤꯒꯤꯗꯃꯛꯇꯅꯣꯕ? ꯃꯁꯤꯗ ꯑꯩꯅ ꯍꯥꯏꯖꯒꯦ, ꯑꯩꯅ ꯍꯥꯏꯖꯅꯤꯡꯕꯗꯤ ꯇꯁꯦꯡꯅ ꯍꯥꯏꯖꯕꯗ, ꯍꯧꯖꯤꯛ ꯑꯩꯈꯣꯏꯒꯤ ꯅꯣꯔꯠ ꯏꯁ ꯇꯤꯚꯤꯒꯤ ꯑꯩꯈꯣꯏꯒꯤ ꯆꯤꯐ ꯏꯗꯤꯇꯔ ꯑꯣꯏꯕꯤꯔꯤꯕ ꯑꯩꯈꯣꯏꯒꯤ ꯑꯣꯖꯥ ꯕ꯭ꯔꯣꯖꯦꯟ ꯀꯣ, ꯑꯩ ꯅꯨꯡꯁꯤꯅ ꯇꯤꯟꯅꯕ ꯃꯔꯨꯞꯅꯤ, ꯑꯩꯒꯤ ꯏꯅꯥꯎꯅꯤꯀꯣ꯫ ꯀꯟꯅ ꯀꯥꯞꯅꯔꯤꯉꯩ ꯃꯇꯝ, ꯀꯟꯅ ꯁꯣꯛꯅꯔꯤꯉꯩ ꯃꯇꯝꯗꯨꯗ ꯑꯩꯗꯤ ꯑꯣꯅꯔꯦꯕꯜ ꯆꯤꯐ ꯃꯤꯅꯤꯁꯇꯔꯁꯦ ꯑꯩꯒꯤ ꯃꯔꯨꯞꯅꯤ, ꯌꯥꯝ ꯅꯨꯡꯁꯤꯕꯅꯤꯀꯣ꯫ ꯑꯗꯨꯅ ꯏꯕꯥꯅꯤ ꯆꯪꯉꯤ, ꯃꯉꯣꯟꯗ ꯑꯩꯈꯣꯏꯅ ꯁꯖꯦꯁꯟ ꯇꯧꯒꯅꯤ, ꯇꯧꯅꯤꯡꯕ ꯊꯕꯛ ꯈꯔ ꯇꯧꯍꯜꯂꯒ ꯏꯔꯥꯡ ꯅꯝꯊꯅꯕ ꯍꯥꯏꯅ ꯆꯠꯂꯒꯅ ꯋꯥꯔꯤ ꯁꯥꯏꯌꯦꯕ꯫ ꯏꯍꯥꯟ ꯍꯥꯟꯕꯗ ꯑꯩꯅ ꯍꯥꯏ, ꯑꯣꯅꯔꯦꯕꯜ ꯆꯤꯐ ꯃꯤꯅꯤꯁꯇꯔ, ꯑꯩ ꯅꯪꯒꯤ ꯃꯔꯨꯞꯅꯤ, ꯑꯗꯨꯒ ꯅꯪ ꯈꯕꯔ ꯇꯧꯃꯤꯟꯅꯔꯛꯄꯅꯤ, ꯍꯧꯖꯤꯛ ꯑꯣꯏꯔꯤꯕ ꯐꯤꯕꯝꯁꯤ ꯌꯥꯝ ꯁꯥꯊꯤꯅ ꯁꯣꯛꯆꯤꯜꯂꯛꯑꯦ꯫ ꯑꯗꯨꯅ ꯑꯩꯈꯣꯏꯅ ꯍꯥꯏꯖꯔꯤꯕꯁꯦ ꯊꯕꯛ ꯑꯣꯏꯅ ꯄꯥꯡꯊꯣꯛꯄꯤꯔꯒ ꯃꯅꯤꯄꯨꯔ ꯁꯥꯟꯇꯤ ꯑꯣꯏꯒꯅꯤ ꯑꯃꯨꯛꯀ ꯇꯧꯕꯤꯌꯨꯅ ꯈꯨꯔꯨꯝꯃ ꯍꯥꯏꯖꯔꯦꯕ꯫ ꯀꯔꯤꯅꯣ ꯍꯥꯏ, ꯃꯅꯤꯄꯨꯔꯒꯤ ꯑꯣꯏꯔꯤꯕ ꯆꯤꯡ ꯇꯥꯏꯅꯕ ꯄꯦꯔꯤꯐꯦꯔꯤꯗ ꯂꯩꯔꯤꯕ ꯃꯌꯥꯝ ꯄꯨꯝꯅꯃꯛꯁꯤꯗ ꯀꯨꯀꯤ ꯃꯤꯂꯤꯇꯦꯟꯁꯤꯅ ꯕꯪꯀꯔ ꯁꯥꯗꯅ ꯂꯣꯏꯅ ꯃꯣꯏꯒꯤ ꯃꯤꯁꯦ ꯂꯣꯏ ꯂꯩꯔꯦ꯫ ꯑꯗꯨ ꯃꯣꯏꯅ ꯃꯇꯝ ꯑꯃꯗ ꯂꯥꯟꯗꯥꯅꯤꯡꯕ ꯃꯇꯝꯗ ꯅꯣꯡꯃꯩ ꯀꯥꯞꯁꯤꯟꯕ ꯉꯝꯕ ꯑꯣꯏꯔꯦ꯫ ꯑꯗꯨꯅ ꯃꯣꯏꯁꯦ ꯑꯃꯨꯛꯇꯪ ꯂꯩꯉꯥꯛꯅ ꯁꯦꯟꯇ꯭ꯔꯦꯜ ꯐꯣꯔꯁꯇꯒꯤ ꯁ꯭ꯇꯦꯠ ꯒꯣꯔꯃꯦꯟꯁꯤꯗ ꯑꯃꯨꯛꯇꯪ ꯃꯁꯦ ꯇꯛꯊꯣꯛꯄ ꯉꯝꯃꯒꯅꯦ ꯑꯣꯏꯔꯒꯗꯤ ꯁꯣꯏꯗꯅ ꯁꯥꯟꯇꯤ ꯑꯣꯏꯒꯅꯤ꯫ ꯅꯣꯡꯃꯩ ꯀꯥꯞꯄ ꯂꯦꯞꯄꯕ ꯑꯗꯨ ꯇꯧꯔꯒꯗꯤ ꯃꯤ ꯍꯥꯠꯄ ꯊꯣꯛꯂꯔꯣꯏ꯫ ꯁꯦ ꯑꯃꯨꯛꯇ ꯇꯧꯕꯤꯌꯨꯅꯦ ꯍꯥꯏ, ꯇꯧꯒꯅꯤ ꯍꯥꯏꯌꯦꯕ꯫ ꯌꯥꯝ ꯐꯖꯕ ꯁꯖꯦꯁꯟꯅꯤ, ꯑꯩ ꯂꯧꯖꯔꯤ, ꯇꯧꯅꯤ ꯍꯥꯏꯌꯦꯕ꯫ ꯍꯥꯏꯕꯒ ꯇꯧꯕꯒ ꯅꯨꯃꯤꯠ ꯅꯣꯡꯃ ꯂꯩꯔꯒ ꯅꯣꯡꯉꯥꯜꯂꯒ ꯑꯩꯈꯣꯏꯒꯤ ꯄꯕ꯭ꯂꯤꯛ ꯗꯣꯃꯦꯟ ꯃꯌꯥꯝ ꯑꯃ ꯑꯩꯈꯣꯏ ꯋꯥ ꯉꯥꯡꯕ ꯑꯃꯗ ꯑꯩꯈꯣꯏ ꯑꯣꯅꯔꯦꯕꯜ ꯆꯤꯐ ꯃꯤꯅꯤꯁꯇꯔꯅ ꯍꯥꯏꯕꯤꯔꯛꯑꯦꯕ꯫ ꯃꯅꯤꯄꯨꯔꯗ ꯁꯨꯃꯥꯏꯅ ꯇꯧꯅ ꯀꯨꯀꯤꯁꯤꯗ ꯁꯥꯗꯅ ꯂꯩꯔꯤꯕ ꯕꯪꯀꯔ ꯀꯩꯀꯩ ꯃꯣꯏ ꯂꯩꯁꯦ 35, ꯁꯕꯖꯦꯛ ꯇꯨ ꯀꯔꯦꯛꯁꯟ ꯀꯣ, ꯇꯔꯨꯛ ꯇꯔꯦꯠ ꯑꯗꯨꯝ ꯁꯨꯕꯅꯤꯀꯣ, ꯈꯪꯉꯦ꯫ ꯑꯊꯨꯕ ꯃꯇꯝꯗ ꯃꯣꯏꯗꯤ ꯇꯛꯊꯣꯛꯀꯅꯤ ꯍꯥꯏꯕ ꯂꯧꯊꯣꯛꯈꯤꯕ꯫ ꯃꯌꯥꯝꯅ ꯀꯩꯗꯧꯏ? ꯈꯨꯕꯥꯛ ꯀꯣꯛ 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 ꯈꯨꯏꯕ꯫ ꯑꯩꯈꯣꯏꯁꯨ ꯍꯔꯥꯎꯖꯩꯌꯦꯕ, "ꯑꯣ, ꯁꯣꯏ ꯇꯧꯔꯛꯑꯅꯤ ꯁꯦ" ꯍꯥꯏꯕ꯫ ꯑꯗꯣ ꯇꯛꯊꯣꯛꯄ ꯉꯝꯗꯦꯕ꯫ ꯇꯛꯊꯣꯛꯄ ꯉꯝꯗꯕꯒꯤ ꯃꯈꯥ ꯇꯥꯅ ꯑꯗꯨꯝ ꯀꯥꯞꯇꯅ, ꯅꯣꯡꯃꯩ ꯀꯥꯞꯇꯅ, ꯑꯗꯨꯝ ꯀꯥꯞꯇꯅ ꯑꯗꯨꯝ ꯂꯩꯔꯛꯄꯒꯤ ꯁꯤꯒꯤ ꯃꯤꯁꯤ ꯃꯤꯅꯥ ꯊꯣꯛꯏꯅꯦꯕ꯫ ꯑꯩꯈꯣꯏꯗꯤ ꯂꯩꯉꯥꯛꯁꯦ ꯌꯥꯝ ꯁꯥꯟꯇꯤ ꯑꯣꯏꯅ ꯂꯩꯍꯟꯅꯤꯡꯉꯤ꯫ ꯑꯗꯩ ꯑꯣꯅꯔꯦꯕꯜ ꯆꯤꯐ ꯃꯤꯅꯤꯁꯇꯔꯁꯨ ꯌꯥꯝ ꯑꯥꯏꯗꯤꯌꯦꯜ ꯑꯣꯏꯕ, ꯌꯥꯝ ꯄꯤꯁꯐꯨꯜ ꯀꯣ, ꯃꯔꯩꯕꯥꯛ ꯅꯤꯡꯕ ꯑꯗꯨꯒꯨꯝꯕ ꯑꯩꯈꯣꯏꯒꯤ ꯆꯤꯐ ꯃꯤꯅꯤꯁꯇꯔꯅꯤ꯫ ꯑꯗꯩ ꯃꯥꯏ ꯃꯈꯥꯗ ꯂꯩꯔꯤꯕ ꯃꯌꯥꯝ ꯄꯨꯝꯅꯃꯛꯁꯤꯡꯁꯤꯁꯨ ꯑꯩꯈꯣꯏꯒꯤ ꯃꯥꯒꯤ ꯃꯇꯦꯡ ꯄꯥꯡꯍꯟꯗꯅ, ꯑꯗꯒꯤ ꯔꯨꯂꯤꯡ ꯑꯦꯟ ꯑꯣꯄꯣꯖꯤꯁꯟ ꯈꯥꯏꯗꯅ ꯂꯩꯕꯥꯛꯁꯤ ꯏꯔꯥꯡ ꯍꯧꯕ ꯇꯥꯔꯒꯗꯤ ꯃꯤꯌꯥꯝꯁꯦ ꯀꯣꯟꯁꯤꯟꯅꯔꯒ ꯑꯩꯈꯣꯏꯒꯤ ꯇꯧꯕ ꯇꯥꯏꯌꯦꯕ꯫ ꯍꯧꯖꯤꯛ ꯐꯥꯎꯗ ꯑꯩꯈꯣꯏ ꯄꯤꯁ ꯀꯃꯤꯇꯤ ꯀꯩꯗꯧꯈ꯭ꯔꯦ? ꯀꯥꯡꯈꯣꯡ ꯆꯥꯏꯈ꯭ꯔꯦ ꯄꯤꯁ ꯀꯃꯤꯇꯤ꯫ ꯄꯤꯁ ꯀꯃꯤꯇꯤ ꯀꯥꯡꯈꯣꯡ ꯆꯥꯏꯈ꯭ꯔꯦ꯫ ꯑꯗꯨꯗꯤ ꯂꯥꯏꯔ ꯄꯤꯁ ꯀꯃꯤꯇꯤꯅꯤ, ꯑꯗꯨꯗꯤ ꯂꯥꯏꯔꯅ ꯁꯦꯟꯇꯔꯗ ꯆꯠꯂꯒ ꯁꯦꯟꯇꯔꯒꯤ ꯂꯨꯆꯤꯡꯕꯁꯤꯡꯁꯤ ꯎꯅꯔꯒꯅ ꯃꯅꯤꯄꯨꯔꯗ ꯁꯥꯟꯇꯤ ꯄꯨꯔꯛꯎ ꯍꯥꯏꯕꯁꯦ, ꯍꯥꯏꯕꯁꯤꯐꯥꯎ ꯇꯛꯁꯤꯟꯕ ꯐꯥꯎ ꯉꯝꯗꯗꯅ ꯂꯩꯔꯦꯕ꯫ ꯑꯗꯨꯅꯗꯤ ꯁꯦꯟꯇꯔꯅ ꯁꯥꯟꯅꯔꯤꯕ, ꯁꯦꯟꯇꯔ ꯃꯅꯤꯄꯨꯔꯒꯤ BJPꯒꯤ ꯂꯩꯉꯥꯛꯅ ꯑꯋꯥꯕꯗ ꯁꯦꯟꯇꯔꯒꯤ BJPꯒꯤ ꯂꯩꯉꯥꯛꯅ ꯑꯋꯥꯕ ꯎꯕꯤꯗꯕ, ꯁꯤꯅ ꯀꯔꯤꯒꯤꯅꯣꯅꯦ? ꯗꯕꯜ ꯏꯟꯖꯤꯟ ꯑꯣꯏꯕꯒꯤ ꯀꯔꯤ ꯑꯔꯊ ꯊꯣꯛꯏ ꯌꯦꯡꯉꯨꯕ? ꯑꯗꯩ ꯍꯥꯏꯁꯦ, ꯚꯥꯔꯠꯀꯤ ꯍꯟꯗꯛꯇ ꯑꯩꯅ ꯄꯟꯖꯕꯗ, ꯍꯟꯗꯛꯀꯤ ꯅ꯭ꯌꯨ ꯌꯔ ꯍꯧꯔꯛꯄꯒꯤ ꯑꯗꯨꯋꯥꯏꯗ ꯑꯁꯥꯝꯗ ꯑꯩꯈꯣꯏꯒꯤ ꯒꯥꯔꯤ ꯑꯅꯤ ꯊꯦꯡꯒꯥꯏꯅꯗꯅ ꯇꯧꯕꯗ ꯃꯤꯑꯣꯏ 14ꯗꯤ ꯄꯨꯟꯁꯤ ꯂꯣꯝꯈꯤ꯫ ꯍꯦꯜꯂꯝꯒꯅꯤ, ꯑꯩ ꯁꯕꯖꯦꯛ ꯇꯨ ꯀꯔꯦꯛꯁꯟ ꯀꯣ꯫ ꯑꯗꯒꯤ ꯃꯤ 27ꯂ 25ꯔ ꯁꯣꯛꯈꯤꯀꯣ, ꯑꯗꯨꯁꯨ ꯑꯩ ꯀꯥꯎꯔꯦꯀꯣ꯫ ꯑꯗꯨ ꯃꯇꯝꯗꯨꯗꯗꯤ ꯍꯦꯛ ꯃꯤꯀꯨꯞꯇ ꯀꯥꯡꯗꯅ ꯍꯦꯛꯇ ꯂꯪꯗꯅ ꯑꯩꯈꯣꯏꯒꯤ ꯑꯣꯅꯔꯦꯕꯜ ꯄ꯭ꯔꯥꯏꯝ ꯃꯤꯅꯤꯁꯇꯔꯅ ꯑꯋꯥꯕ ꯐꯣꯡꯗꯣꯛꯏ꯫ ꯑꯗꯨ ꯃꯥꯒꯤ ꯃꯇꯨꯡꯗ ꯑꯩꯈꯣꯏꯒꯤ ꯚꯥꯔꯠꯀꯤ ꯀꯩꯅꯣ, ꯄ꯭ꯔꯁꯤꯗꯦꯟꯅ ꯑꯋꯥꯕ ꯐꯣꯡꯗꯣꯛꯏ꯫ ꯁꯤ ꯂꯩꯈꯤꯗ꯭ꯔꯕ ꯃꯤꯒꯤ ꯊꯋꯥꯏꯁꯤꯡ ꯑꯗꯨꯒꯤ ꯏꯃꯨꯡ ꯃꯅꯨꯡꯁꯤꯗ ꯂꯨꯄꯥ ꯂꯥꯈ 10 10 ꯄꯤꯒꯅꯤ, ꯑꯁꯣꯛꯄꯗ ꯁꯤꯁꯤ ꯂꯨꯄꯥ ꯂꯤꯁꯤꯡ 50 50 ꯀꯣ, ꯁꯤ ꯇꯧꯒꯅꯤ ꯍꯥꯏꯅ ꯅꯨꯡꯉꯥꯏꯇꯅ ꯐꯣꯡꯗꯣꯛꯑꯦꯕ꯫ ꯑꯗꯣ ꯃꯅꯤꯄꯨꯔꯗ ꯃꯤ 200 ꯍꯦꯟꯅ ꯍꯥꯠꯈꯤꯕ ꯇꯧꯈꯤꯕꯗꯨꯅ ꯅꯣꯡꯃꯇ ꯑꯩꯈꯣꯏꯒꯤ ꯚꯥꯔꯠꯀꯤ ꯄ꯭ꯔꯥꯏꯝ ꯃꯤꯅꯤꯁꯇꯔꯅ ꯑꯗꯒꯤ ꯃꯣꯏ ꯄ꯭ꯔꯁꯤꯗꯦꯟꯅ ꯑꯩꯈꯣꯏ ꯑꯋꯥꯕ ꯐꯣꯡꯗꯣꯛꯄꯤꯔꯕ? ꯑꯩꯈꯣꯏꯒꯤ ꯃꯅꯤꯄꯨꯔꯒꯤ ꯑꯩꯈꯣꯏ ꯃꯤꯁꯤꯡꯒꯤꯗꯤ ꯐꯨꯔꯨꯞ 30 30 ꯄꯤꯗ ꯑꯩꯈꯣꯏ ꯃꯤ ꯅꯠꯇ꯭ꯔꯕ꯭ꯔꯕ? ꯑꯩꯈꯣꯏ ꯁꯥꯔꯕ? ꯃꯤꯅꯨꯡꯁꯤꯗ ꯑꯗꯣ, ꯃꯤꯅꯨꯡꯁꯤ ꯑꯗꯨꯝ ꯈꯥꯏꯔꯤꯁꯤ ꯀꯔꯤꯒꯤꯅꯣꯕ? ꯑꯗꯨꯕꯨꯗꯤ ꯑꯩꯈꯣꯏ ꯏꯃꯥ ꯏꯄꯥꯅꯤ ꯍꯥꯏꯅ ꯍꯥꯏꯖꯒꯦꯕ꯫ ꯑꯗꯨꯅ ꯃꯤꯒꯤ ꯅꯔꯦꯟꯗ꯭ꯔ ꯃꯣꯗꯤꯁꯦ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯅꯨꯡꯁꯤꯅ ꯃꯦꯔꯥ ꯕꯥꯞ, ꯃꯦꯔꯥ ꯃꯥꯅ ꯍꯥꯏꯖꯔꯤꯅꯦꯕ꯫ ꯑꯗꯨꯛ ꯌꯥꯝ ꯅꯨꯡꯁꯤꯕ ꯃꯆꯥꯅꯨꯄꯥꯅꯦ ꯑꯗꯨ ꯂꯩ, ꯑꯩ ꯍꯥꯏꯖꯕꯗꯣ꯫ ꯑꯣꯅꯔꯦꯕꯜ ꯑꯩꯈꯣꯏꯒꯤ ꯆꯤꯐ ꯃꯤꯅꯤꯁꯇꯔ ꯕꯤꯔꯦꯟꯁꯦ ꯅꯔꯦꯟꯗ꯭ꯔ ꯃꯣꯗꯤꯒꯤ ꯃꯆꯥꯅꯨꯄꯥꯅꯦ, ꯑꯍꯟꯅꯦꯅ ꯈꯜꯂꯁꯤ꯫ ꯃꯔꯩꯕꯥꯛꯅꯤꯡꯕ ꯃꯆꯥꯅꯨꯄꯥꯁꯤꯅꯅꯦ, ꯅꯥꯗꯅ ICU ꯂꯩꯔ ꯃꯇꯝꯗ ꯊꯥ 8 ꯂꯩꯔꯦꯅ ꯈꯜꯂꯛꯑꯣꯅꯦꯀꯣ꯫ ꯀꯔꯤ ꯑꯁꯤꯐꯥꯎ ꯌꯦꯡꯕꯤꯗꯕ ꯀꯔꯤꯒꯤꯅꯣꯕ?